ꯃꯇꯝ ꯑꯃꯗ ꯌꯥꯝꯅ ꯏꯅꯥꯛ ꯈꯨꯟꯕ ꯃꯇꯩ ꯃꯅꯥꯎ ꯑꯃ ꯂꯩꯔꯝꯃꯤ꯫ ꯃꯇꯩ ꯃꯅꯥꯎꯗꯨꯒꯤ ꯃꯃꯤꯡ ꯊꯣꯝꯕ ꯑꯃꯁꯨꯡ ꯇꯝꯐꯥ ꯀꯧꯔꯝꯃꯤ꯫ ꯃꯈꯣꯏ ꯑꯅꯤꯒꯤ ꯑꯃꯠꯇ ꯌꯥꯎꯖꯕ ꯃꯅꯤ ꯀꯧꯕ ꯃꯆꯥꯅꯨꯄꯥ ꯑꯃꯁꯨ ꯂꯩꯔꯝꯃꯤ꯫ ꯄꯤꯛꯂꯤꯉꯩꯗꯒꯤ ꯋꯥꯠꯇ ꯄꯥꯗꯅ, ꯑꯋꯥꯕ ꯈꯪꯍꯟꯗꯅ ꯌꯣꯛꯆꯔꯛꯄꯅ ꯃꯅꯤꯁꯤ ꯑꯗꯨꯛꯀꯤ ꯃꯇꯤꯛ ꯅꯤꯡꯉꯥꯏ ꯆꯥꯎꯕ ꯍꯥꯏꯕꯗꯨ ꯑꯣꯏꯔꯝꯃꯤ꯫ ꯆꯍꯤ 14, 15 ꯃꯄꯨꯡ ꯐꯥꯔꯕ ꯐꯥꯎꯕꯗ ꯌꯥꯝꯅ ꯀꯦꯠꯁꯤꯟꯅꯕ ꯍꯥꯏꯕꯗꯨ ꯑꯣꯏꯔꯝꯃꯤ꯫ ꯅꯣꯡꯃꯒꯤ ꯅꯨꯃꯤꯠ ꯑꯃꯗꯅꯤ, ꯇꯝꯐꯥ ꯃꯈꯨꯠ ꯅꯥꯝꯃꯗ ꯇꯦꯡꯀꯣꯠ ꯑꯃ ꯄꯥꯏꯗꯨꯅ ꯆꯦꯜꯂꯤꯕ ꯃꯅꯤꯕꯨ ꯇꯥꯟꯅꯔꯒ ꯍꯥꯏꯔꯛꯂꯝꯃꯤ꯫ "ꯍꯥꯏ, ꯏꯆꯥ ꯊꯣꯏꯕ, ꯅꯍꯥꯛꯄꯨ ꯌꯥꯔꯦ ꯀꯩꯗꯧꯕꯒꯦ? ꯆꯦꯜꯂꯒꯅꯨꯅꯦ꯫ ꯅꯃꯥ ꯑꯩꯁꯦ ꯋꯥꯔꯦꯅꯦ꯫ ꯆꯥꯛꯁꯦ ꯍꯥꯟꯅ ꯃꯄꯨꯡ ꯐꯥꯅ ꯆꯥꯊꯣꯛꯂꯒ ꯑꯃꯨꯛ ꯁꯥꯟꯅꯔꯣꯅꯦ ꯍꯦ꯫" ꯃꯅꯤ ꯍꯔꯥꯎꯅ ꯑꯗꯨꯃꯛ ꯆꯦꯟꯆꯠ ꯆꯠꯂꯒ ꯍꯥꯏꯔꯛꯈꯤ꯫ "ꯏꯃꯥ, ꯇꯥꯟꯅꯔꯛꯈꯨꯋꯣ, ꯑꯩ ꯁꯥꯟꯅꯕ ꯄꯦꯟꯗ꯭ꯔꯤꯌꯦ꯫ ꯑꯩ ꯌꯥꯝꯅ ꯅꯨꯡꯉꯥꯏꯌꯦꯕ꯫" ꯇꯥꯟꯖꯥ ꯑꯗꯨꯗ ꯊꯣꯝꯕꯅ ꯇꯥꯞ ꯂꯥꯎꯅ ꯐꯥꯔꯒ ꯄꯝꯈꯠꯂꯒ ꯍꯥꯏꯔꯝꯃꯦ, "ꯏꯆꯥꯗꯤ ꯃꯔꯝ ꯃꯣꯛꯄꯅꯤ꯫ ꯏꯃꯥꯁꯦ ꯁꯣꯔ ꯊꯕꯦꯠ ꯊꯕꯦꯠ ꯍꯣꯟꯗꯨꯅ ꯇꯧꯔꯤꯕꯁꯦ ꯋꯥꯔꯒꯅꯤꯅꯦ꯫ ꯅꯨꯡꯉꯥꯏꯅ ꯐꯝꯂꯒ ꯆꯥꯛ ꯆꯥꯊꯣꯛꯂꯁꯤꯀꯣ꯫" ꯑꯁꯤ ꯍꯥꯏꯗꯨꯅ ꯂꯩꯃꯥꯏꯗ ꯊꯥꯗꯨꯅ ꯊꯝꯂꯤꯕ ꯐꯤꯗꯥ ꯑꯗꯨꯗ ꯅꯤꯡꯊꯤꯅ ꯊꯝꯕꯤꯔꯝꯃꯤ꯫ ꯇꯝꯐꯥꯁꯨ ꯏꯔꯦꯟꯅ ꯐꯝꯊꯔꯒ ꯆꯥꯛ ꯏꯟꯖꯔꯝꯃꯤ꯫ ꯊꯣꯝꯕꯅ ꯃꯆꯥꯒꯤ ꯆꯤꯟꯕꯥꯜꯗ ꯄꯛꯂꯤꯕ ꯆꯥꯛ ꯃꯔꯨ ꯑꯗꯨ ꯂꯧꯊꯣꯛꯄꯤꯔꯒ ꯍꯥꯏꯔꯛꯂꯝꯃꯤ, "ꯏꯆꯥꯕꯨ ꯅꯃꯥꯟꯅꯕꯁꯤꯡꯒ ꯄꯨꯜꯂꯒ ꯁꯥꯟꯅꯅꯤꯡꯗ꯭ꯔꯣ?" ꯃꯅꯤ ꯁꯨꯒꯠꯂꯒ ꯈꯨꯝꯃꯤ, "ꯇꯜꯂꯤꯗ, ꯃꯈꯣꯏꯗꯤ ꯃꯐꯤ ꯃꯔꯣꯜ ꯏꯃꯣꯠ ꯃꯣꯠꯂꯗꯅ ꯏꯔꯨꯁꯨ ꯂꯨꯖꯗꯕ ꯃꯥꯜꯂꯤ꯫ ꯑꯗꯨꯒ ꯑꯩꯍꯥꯛꯀꯤ ꯁꯥꯟꯅꯄꯣꯠꯁꯨ ꯐꯖꯩ, ꯄꯥꯝꯃꯤ ꯍꯥꯏꯗꯨꯅ ꯑꯗꯨꯝ ꯂꯧꯔꯒ ꯌꯦꯡꯉꯤ꯫" "ꯏꯍꯦ, ꯏꯃꯥꯟꯅꯕ ꯑꯣꯏꯔꯕꯗꯤ ꯑꯃꯒ ꯑꯃꯒ ꯍꯔꯥꯎꯅ ꯁꯥꯟꯅꯃꯤꯟꯅꯒꯗꯕꯅꯤꯅꯦ꯫ ꯅꯪꯒꯤ ꯁꯥꯟꯅꯄꯣꯠꯁꯨ ꯃꯈꯣꯏꯅ ꯌꯦꯡꯅꯤ, ꯑꯗꯨꯒ ꯃꯈꯣꯏꯒꯤ ꯁꯥꯟꯅꯄꯣꯠꯁꯨ ꯅꯪꯅ ꯌꯦꯡꯒꯅꯤ꯫ ꯑꯗꯨ ꯄꯥꯕ, ꯃꯈꯣꯏꯒꯤꯗꯤ ꯅꯣꯡꯃꯇ ꯁꯥꯟꯅꯄꯣꯠ ꯄꯨꯔꯛꯇꯦ꯫ ꯃꯕꯨꯛ ꯌꯥꯝꯅ ꯐꯠꯇꯦ꯫ ꯑꯩꯒꯤ ꯈꯛꯇ ꯑꯗꯨꯝ ꯃꯣꯏꯅ ꯌꯦꯡꯉꯤ꯫ ꯑꯗꯨꯒ ꯄꯥꯝꯁꯨ ꯌꯥꯝꯅ ꯄꯥꯝꯃꯤ ꯍꯥꯏ꯫ ꯑꯗꯨꯅ ꯄꯥꯕ, ꯑꯩꯗꯤ ꯏꯃꯥ ꯈꯛꯇꯒ ꯑꯣꯏꯅ ꯁꯥꯟꯅꯒꯦ꯫ ꯃꯈꯣꯏꯒ ꯁꯥꯟꯅꯕꯗꯣ ꯌꯥꯝꯅ ꯇꯜꯂꯤ꯫" "ꯍꯩꯃ, ꯍꯩꯃ, ꯏꯆꯥꯊꯣꯏ, ꯑꯗꯨꯝꯅ ꯍꯥꯏꯒꯅꯨꯅꯦ, ꯐꯠꯇꯦꯅꯦ꯫ ꯍꯌꯦꯡꯋꯥꯏ ꯏꯃꯥ ꯏꯄꯥꯒ ꯑꯗꯨꯝ ꯄꯨꯜꯂꯒ ꯁꯥꯟꯅꯕ ꯌꯥꯕ ꯅꯠꯇꯦꯅꯦ ꯍꯦ꯫ ꯇꯥꯟꯖꯥ ꯑꯗꯨꯗ ꯃꯄꯥꯟꯂꯣꯝꯗꯒꯤ ꯊꯣꯝꯕꯒꯤ ꯃꯃꯥ ꯔꯥꯅꯤꯅ ꯀꯧꯔꯛꯂꯝꯃꯤ꯫ ꯃꯔꯝ ꯑꯗꯨꯅ ꯋꯥ ꯃꯈꯥ ꯇꯥꯔꯝꯗꯅ ꯊꯣꯔꯛꯂꯦ꯫ ꯃꯃꯥ ꯔꯥꯅꯤꯅ ꯃꯀꯣꯛꯇ ꯉꯥꯔꯨꯕꯥꯛ ꯑꯆꯧꯕ ꯑꯃ ꯄꯥꯏꯔꯗꯨꯅ ꯂꯩꯔꯝꯕꯗꯨ ꯎꯕꯗ ꯊꯤꯟꯊꯕ ꯇꯧꯗꯅ ꯆꯦꯟꯁꯤꯜꯂꯝꯃꯤ꯫ ꯑꯗꯨꯒ ꯉꯥꯔꯨꯕꯥꯛꯇꯨ ꯊꯥꯡꯊꯕꯤꯔꯝꯃꯤ꯫ "ꯏꯃꯥ, ꯅꯍꯥꯛꯄꯨ ꯉꯥ ꯌꯣꯟꯕꯁꯦ ꯂꯦꯞꯄꯣ ꯀꯩꯗꯧꯕꯒꯦ? ꯅꯁꯥꯗꯨ ꯌꯥꯔꯔꯣꯏ ꯍꯥꯏꯕꯁꯨ ꯁꯨꯡꯇꯥ ꯍꯦꯛ ꯇꯥꯕꯤꯗꯦ꯫ ꯁꯦꯜ ꯍꯥꯏꯔ ꯋꯥꯠꯄ ꯅꯠꯇ꯭ꯔꯦ꯫ ꯍꯥꯟꯅꯅ ꯈꯔ ꯅꯪꯂꯤꯉꯩꯗ ꯇꯧꯔꯝꯂꯕꯁꯨ, ꯍꯧꯖꯤꯛꯇꯤ ꯅꯆꯥ ꯑꯩꯍꯥꯛꯅ ꯋꯥꯠꯇꯅꯕ ꯊꯝꯂꯦꯗꯅ꯫" ꯔꯥꯅꯤ ꯃꯆꯥꯅꯨꯄꯥꯅ ꯃꯍꯥꯛꯀꯤꯗꯃꯛ ꯈꯟꯕꯤꯕꯗꯨ ꯎꯕꯗ ꯃꯣꯃꯣꯟ ꯅꯣꯛꯂꯝꯃꯤ, ꯄꯥꯎꯈꯨꯝ ꯄꯤꯔꯛꯈꯤ꯫ "ꯏꯍꯦ, ꯑꯉꯥꯎꯕꯁꯤꯗꯤ, ꯃꯗꯨꯒꯤ ꯅꯠꯇꯦꯅꯦꯍꯦ꯫ ꯁꯦꯜ ꯄꯥꯏꯔꯦ ꯍꯥꯏꯗꯅ ꯏꯃꯨꯡꯗ ꯅꯣꯡꯉꯥꯟꯕꯗꯒꯤꯅ ꯅꯨꯃꯤꯠ ꯇꯥꯕ ꯐꯥꯎꯕ ꯌꯨꯝꯗ ꯁꯨꯝ ꯀꯨꯜꯂꯒ ꯂꯩꯕꯗꯣ, ꯑꯆꯠ ꯑꯋꯣꯡ ꯌꯦꯡꯗꯨꯅ ꯂꯩꯕꯗꯣ ꯏꯃꯥꯗꯤ ꯀꯌꯥ ꯍꯩꯅꯗꯦꯅꯦ꯫ ꯉꯥꯏꯍꯥꯛ ꯁꯪꯕꯗ ꯀꯩꯊꯦꯜ ꯀꯥꯗꯨꯅ ꯏꯁꯨꯡ ꯏꯃꯥꯟꯅꯕꯤꯁꯤꯡꯒ ꯄꯨꯜꯂꯨꯕꯗꯣ, ꯃꯗꯨꯅ ꯄꯨꯟꯁꯤꯁꯦ ꯄꯨꯟꯁꯤ ꯅꯨꯡꯁꯥꯡꯒꯗꯕ ꯃꯥꯜꯂꯤꯅꯦꯍꯦ꯫" "ꯍꯥ, ꯈꯪꯗ꯭ꯔꯦꯗ ꯏꯃꯥ, ꯏꯃꯥꯅꯕꯨ ꯄꯥꯝꯂꯕꯗꯤ ꯑꯗꯨꯝ ꯇꯧꯔꯣ꯫ ꯍꯌꯦꯡ ꯃꯈꯩꯗꯤ ꯁꯒꯣꯜ ꯒꯥꯔꯤꯗ ꯑꯣꯏꯅ ꯆꯠꯂꯣ꯫ ꯑꯩ ꯃꯃꯥꯡꯒꯤ ꯇꯥꯗ ꯃꯦꯔꯥꯗꯣ ꯊꯧꯕꯤꯅꯕ ꯍꯥꯏꯅꯔꯒꯦ꯫ ꯃꯁꯤꯃꯗꯤ ꯇꯜꯂꯦ ꯍꯥꯏꯔꯛꯀꯅꯨꯀꯣ꯫" "ꯍꯥ ꯍꯥ, ꯏꯆꯥꯅ ꯍꯥꯏꯔꯕꯅꯤꯅ ꯌꯥꯕ ꯇꯥꯔꯦꯗꯅ꯫ ꯑꯗꯣ ꯏꯕꯨꯡꯉꯣ, ꯏꯁꯨ ꯊꯣꯏꯕꯁꯦ ꯃꯤꯔꯛ ꯇꯤꯜꯂꯨ ꯍꯥꯏꯕ ꯌꯥꯗꯦꯅꯦ꯫ ꯃꯁꯦ ꯍꯌꯦꯡꯋꯥꯏ ꯆꯥꯎꯔꯒ ꯐꯔꯛ ꯌꯥꯝꯅ ꯇꯥꯒꯅꯤꯀꯣ꯫ ꯂꯨꯅ ꯇꯧꯔꯦ ꯍꯥꯏꯕꯒꯤ ꯃꯇꯤꯛ ꯅꯥꯎ ꯌꯥꯝꯅ ꯆꯥꯎꯔꯦ꯫ ꯑꯩꯈꯣꯏꯅꯗꯤ ꯑꯃꯠꯇ ꯌꯥꯎꯖꯕꯅꯤ ꯍꯥꯏꯗꯨꯅ ꯅꯨꯡꯁꯤꯅ ꯇꯧꯖꯔꯤꯕ꯫ ꯑꯗꯨꯕꯨꯅꯦ, ꯐꯅ ꯅꯨꯡꯁꯤꯔꯕꯁꯨ ꯑꯉꯥꯡꯁꯦ ꯃꯥꯡꯅꯅꯕ ꯃꯑꯣꯡ ꯂꯥꯛꯄ ꯎꯔꯕꯗꯤ ꯈꯔꯁꯨ ꯅꯨꯡꯁꯤꯗꯕ ꯎꯠꯄ ꯃꯊꯧ ꯇꯥꯕ꯭ꯔꯥ ꯍꯥꯏꯅ ꯈꯜꯂꯤꯅꯦ꯫ ꯑꯉꯥꯡ ꯑꯣꯏꯔꯤꯉꯩꯗ ꯁꯦꯝꯗꯣꯛꯍꯧꯗ꯭ꯔꯕꯗꯤ ꯆꯥꯎꯔꯛꯂꯕ ꯃꯇꯝꯗ ꯐꯨ ꯆꯩꯗꯨꯅ ꯋꯥꯔꯛ ꯋꯥꯇꯦꯝꯕ ꯌꯥꯔꯣꯏꯅꯦ꯫ ꯃꯍꯥꯛꯅ ꯍꯥꯏꯔꯤ ꯈꯨꯗꯤꯡ ꯌꯥꯔꯕꯗꯤ ꯑꯉꯥꯡꯁꯦ ꯃꯥꯡꯂꯒꯅꯤꯀꯣ꯫" ꯊꯣꯝꯕꯁꯨ ꯁꯣꯔ ꯁꯥꯡꯅ ꯍꯣꯟꯗꯣꯛꯂꯝꯃꯤ, ꯑꯗꯨꯒ ꯍꯥꯏꯔꯛꯈꯤ, "ꯏꯃꯥ, ꯑꯩꯁꯨ ꯃꯗꯨ ꯈꯜꯂꯝꯂꯤꯕꯅꯤ꯫ ꯉꯍꯥꯟꯁꯨ ꯑꯋꯥꯡ ꯊꯪꯕꯒꯤ ꯌꯨꯝ ꯁꯥꯕꯤꯇ꯭ꯔꯤꯒꯤ ꯃꯆꯥꯅꯨꯄꯥꯗꯣ ꯌꯥꯝꯅ ꯃꯣꯠꯂꯤ, ꯃꯅꯝ ꯅꯝꯊꯤ ꯍꯥꯏꯗꯅ ꯆꯩꯗꯨꯅ ꯂꯩꯔꯝꯂꯤꯕꯅꯤꯅꯦ꯫ ꯋꯥꯈꯜ ꯈꯔ ꯈꯔꯁꯨ ꯇꯥꯅꯔꯕꯅꯤꯅ ꯏꯀꯥꯏꯗꯨꯅ ꯑꯃꯗꯨꯁꯨ ꯃꯌꯨꯝꯗ ꯇꯝꯂꯕ ꯃꯥꯜꯂꯦ꯫ "ꯍꯥ, ꯈꯪꯗ꯭ꯔꯦ ꯇꯧꯔꯤꯁꯦ꯫ ꯈꯔ ꯁꯦꯝꯗꯣꯛꯇ꯭ꯔꯕꯗꯤ ꯌꯥꯔꯣꯏꯗꯧꯔꯤ꯫ ꯏꯕꯨꯡꯉꯣ, ꯑꯩꯍꯥꯛꯀꯤ ꯋꯥꯗꯤ ꯁꯥꯔꯤꯉꯩꯁꯤꯗ ꯌꯩꯍꯧ ꯍꯥꯏꯕꯁꯤꯗ ꯂꯩꯔꯦ ꯏꯕꯨꯡꯉꯣ꯫" ꯑꯁꯤ ꯍꯥꯏꯔꯝꯂꯒ ꯃꯃꯥ ꯔꯥꯅꯤ ꯏꯃꯨꯡ ꯆꯪꯈ꯭ꯔꯦ꯫ ꯅꯨꯃꯤꯗꯥꯡꯒꯤ ꯃꯇꯝꯗꯅꯤ꯫ ꯃꯅꯤꯅ ꯏꯁꯤ ꯁꯤꯕ ꯃꯈꯩ ꯇꯨꯝꯊꯈ꯭ꯔꯕ ꯃꯇꯨꯡꯗ ꯊꯣꯝꯕ ꯑꯃꯗꯤ ꯇꯝꯐꯥ ꯋꯥꯔꯤ ꯈꯔ ꯇꯥꯟꯅꯔꯝꯃꯤ꯫ ꯅꯨꯃꯤꯠꯇꯨꯃ ꯍꯧꯈ꯭ꯔꯦ꯫ ꯃꯊꯪꯒꯤ ꯑꯌꯨꯛꯇꯅꯤ꯫ ꯇꯝꯐꯥꯅ ꯄꯨꯈꯝ ꯃꯆꯥ ꯑꯃꯗ ꯆꯥꯛ ꯈꯔ, ꯏꯁꯤꯡ ꯈꯔ, ꯑꯗꯨꯒ ꯉꯥꯔꯧ ꯈꯔ ꯍꯥꯞꯂꯒ ꯃꯅꯤꯒꯤ ꯃꯅꯥꯛꯇ ꯊꯥꯡꯖꯤꯜꯂꯒ ꯊꯝꯃꯤ꯫ ꯃꯗꯨ ꯎꯕꯗ ꯃꯅꯤꯅ ꯉꯛꯆꯥꯟꯅꯅ ꯌꯦꯡꯂꯒ ꯍꯥꯏꯔꯝꯃꯤ, "ꯏꯃꯥ, ꯑꯁꯤꯕꯨ ꯀꯔꯤ ꯇꯧ ꯍꯥꯏꯔꯤꯕꯅꯣ?" ꯇꯝꯐꯥ ꯃꯈꯨꯠꯇꯣ ꯍꯥꯝꯗꯣꯛꯂꯒ ꯏꯁꯤꯡ ꯈꯔ ꯍꯩꯊꯗꯨꯅ ꯆꯥꯛ ꯇꯣꯠꯄ ꯍꯧꯏ, ꯑꯗꯨꯒ ꯍꯥꯏꯔꯝꯃꯤ, "ꯅꯍꯥꯛꯀꯤꯅꯦ, ꯆꯥꯊꯣꯛꯂꯣ꯫" "ꯏꯃꯥ, ꯑꯩꯗꯤ ꯏꯃꯥꯅ ꯏꯟꯕꯤꯔꯒ ꯆꯥꯕꯗꯣ ꯃꯗꯨꯅ ꯍꯦꯟꯅ ꯍꯥꯎꯏ꯫ ꯈꯨꯠꯅ ꯆꯥꯕ ꯇꯜꯂꯦ꯫" ꯇꯝꯐꯥ ꯇꯥꯁꯤꯟꯅꯗꯦ, ꯆꯥꯛ ꯆꯥꯈꯣꯝ ꯆꯥꯎꯅ ꯍꯨꯛꯇꯨꯅ ꯆꯥꯕ ꯍꯧꯏ꯫ ꯃꯅꯤ ꯃꯄꯥꯗ ꯑꯃꯨꯛ ꯌꯦꯡ, ꯃꯕꯣꯛꯇ ꯑꯃꯨꯛ ꯌꯦꯡ, ꯃꯥꯒꯤ ꯆꯥꯛ ꯏꯟꯕꯤꯅꯕ ꯏꯪꯒꯤꯠ ꯇꯧꯔꯝꯃꯤ꯫ ꯑꯗꯨꯕꯨ ꯑꯍꯨꯝ ꯑꯗꯨꯗꯤ ꯇꯥꯁꯤꯟꯅꯗꯅ ꯆꯥꯛ ꯆꯥꯕ ꯎꯕꯗꯨꯗ ꯎꯄꯥꯏ ꯂꯩꯇ꯭ꯔꯦ꯫ ꯃꯈꯨꯠ ꯍꯥꯝꯗꯣꯛꯂꯒ ꯇꯞꯂꯤ ꯇꯞꯂꯤ ꯆꯥꯕ ꯍꯧꯔꯝꯃꯤ꯫ ꯇꯁꯦꯡꯕꯗꯤ ꯃꯅꯤꯁꯤ ꯑꯇꯟꯕ ꯑꯉꯥꯡ ꯅꯠꯇꯦ꯫ ꯏꯃꯨꯡꯒꯤ ꯃꯤꯑꯣꯏꯁꯤꯡꯅ ꯂꯨꯅ ꯇꯧꯃꯟꯕ ꯑꯗꯨꯅ ꯃꯔꯝ ꯑꯣꯏꯔꯒ ꯅꯤꯡꯉꯥꯏ ꯀꯟꯕꯒꯤ ꯀꯦꯁꯤꯟꯅꯕꯅꯤ꯫ ꯄꯦꯔꯤ ꯄꯦꯔꯤꯁꯨ ꯇꯧꯔꯝꯃꯤ꯫ ꯃꯇꯧꯗꯨ ꯃꯈꯣꯏ ꯑꯍꯨꯝꯅ ꯂꯣꯟꯅ ꯌꯦꯡꯂꯝꯃꯤ꯫ ꯅꯣꯛꯅꯤꯡꯕꯅꯗꯤ ꯂꯣꯏꯔꯕꯅꯤ, ꯑꯗꯨꯕꯨ ꯃꯄꯥꯜ ꯊꯣꯡꯗ ꯎꯠꯊꯣꯛꯂꯝꯗꯦ꯫ ꯃꯁꯤꯈꯛ ꯅꯠꯇꯅ ꯑꯇꯩ ꯑꯇꯣꯞꯄ ꯍꯤꯔꯝꯗꯁꯨ ꯃꯥꯕꯨ ꯊꯧꯁꯥꯕꯤꯗꯕꯒꯤ ꯃꯇꯧ ꯎꯔꯛꯄ ꯑꯗꯨꯗ ꯃꯅꯤ ꯋꯥꯈꯜ ꯌꯥꯝꯅ ꯅꯨꯡꯉꯥꯏꯔꯝꯗꯦ꯫ ꯈꯪꯍꯣꯡ ꯍꯣꯡꯈꯤꯕ ꯃꯃꯥ ꯃꯄꯥ ꯑꯃꯗꯤ ꯃꯕꯣꯛꯀꯤ ꯃꯇꯧ ꯑꯗꯨꯗ ꯃꯥꯕꯨ ꯅꯨꯡꯁꯤꯗ꯭ꯔꯕꯔꯥ, ꯃꯤꯔꯥꯏꯔꯕ꯭ꯔꯥ ꯍꯥꯏꯅ ꯈꯜꯂꯝꯃꯤ꯫ ꯊꯪꯅꯕ ꯅꯨꯃꯤꯠ ꯑꯗꯨꯗꯅꯤ ꯊꯣꯝꯕꯅ ꯈꯣꯟꯖꯦꯜ ꯍꯧꯅ ꯃꯅꯤꯕꯨ ꯀꯧꯔꯝꯃꯤ꯫ ꯃꯅꯤꯁꯨ ꯍꯔꯥꯎ ꯍꯔꯥꯎ ꯆꯦꯟꯁꯤꯜꯂꯛꯂꯝꯃꯤ, ꯑꯗꯨꯒ ꯍꯥꯏꯔꯛꯈꯤ, "ꯕꯥꯕꯥ, ꯀꯗꯥꯏꯅꯣ? ꯑꯩꯅ ꯍꯥꯏꯕ ꯈꯣꯡꯎꯞꯇꯣ ꯂꯩꯕꯤꯔꯛꯂꯕ꯭ꯔꯥ?" ꯊꯣꯝꯕꯁꯨ ꯅꯣꯛꯐꯦꯠ ꯇꯧꯅ ꯈꯥꯎ ꯃꯆꯥꯗꯨꯗꯒꯤ ꯂꯧꯊꯣꯔꯛꯂꯒ ꯄꯤꯔꯝꯃꯤ꯫ ꯌꯦꯡꯅ ꯌꯦꯡꯅ ꯃꯅꯤꯅ ꯁꯨꯒꯠꯂꯗꯨꯅ ꯑꯁꯨꯝꯅ ꯍꯥꯏꯔꯛꯈꯤ, "ꯏ, ꯃꯁꯤꯗꯤ ꯈꯔ ꯑꯃꯟꯕ ꯃꯥꯜꯂꯦ꯫ ꯁꯤꯗꯒꯤ ꯍꯦꯟꯅ ꯑꯇꯥꯡꯕ ꯌꯥꯎꯍꯧꯗꯕꯔꯥ, ꯄꯥꯕ? ꯐꯖꯕꯁꯨ ꯈꯖꯤꯛꯇꯪ ꯋꯥꯠꯂꯦ꯫" "ꯆꯥꯊꯣꯏꯕ, ꯀꯔꯤꯅꯣꯅꯦꯍꯦ? ꯃꯁꯤ ꯃꯌꯥꯏ ꯑꯣꯏꯅ ꯇꯥꯡꯕ ꯄꯣꯠꯁꯛꯅꯤ꯫ ꯑꯁꯨꯛ ꯌꯥꯝꯅ ꯐꯔꯤꯕꯁꯤꯕꯨ ꯄꯥꯝꯗꯦ ꯍꯥꯏꯗꯨꯅ ꯅꯤꯡꯉꯥꯏ ꯇꯧꯔꯤꯕꯁꯤꯕꯨ ꯀꯔꯤꯅꯣ? ꯃꯁꯤꯁꯨ ꯁꯦꯜꯅ ꯂꯩꯔꯤꯕꯅꯤꯅꯦ꯫" ꯃꯅꯤꯗꯤ ꯍꯥꯟꯅꯅ ꯈ꯭ꯋꯥꯏꯗꯒꯤ ꯑꯇꯥꯡꯕ ꯄꯣꯠꯂꯝ ꯁꯦꯠ ꯆꯥꯔꯛꯄꯅ ꯈꯖꯤꯛꯇꯪ ꯍꯟꯊꯕ, ꯃꯃꯜ ꯍꯟꯊꯕꯁꯤ ꯄꯥꯝꯂꯝꯗꯦ꯫ ꯃꯔꯝ ꯑꯗꯨꯅ ꯄꯥꯝꯗꯦ ꯍꯥꯏꯗꯨꯅ ꯅꯤꯡꯉꯥꯏ ꯇꯧꯔꯝꯃꯤ꯫ ꯑꯗꯨꯕꯨ ꯊꯣꯝꯕꯁꯨ ꯊꯋꯥ ꯁꯥꯗꯅ ꯄꯥꯝꯂꯒ ꯂꯧꯔꯣ, ꯄꯥꯝꯗ꯭ꯔꯒꯅ ꯇꯣꯛꯂꯣ ꯍꯥꯏꯕꯒꯤ ꯃꯇꯧꯒꯨꯝ ꯀꯞꯂꯤꯕ ꯃꯆꯥꯅꯨꯄꯥꯗꯨꯕꯨ ꯍꯨꯟꯗꯣꯛꯂꯝꯂꯒ ꯑꯗꯨꯃꯛ ꯊꯣꯡꯒꯥꯜꯂꯣꯝꯗ ꯊꯣꯛꯈ꯭ꯔꯦ꯫ ꯃꯥꯕꯨ ꯊꯦꯝꯕꯤꯅꯕ ꯂꯩꯇ꯭ꯔꯕꯗ ꯃꯅꯤꯗꯨ ꯄꯥꯝꯗ ꯄꯥꯝꯗ ꯈꯣꯡꯎꯞꯇꯨ ꯇꯣꯡꯁꯤꯜꯂꯝꯃꯤ꯫ ꯅꯍꯥꯟ ꯃꯈꯩꯗꯤ ꯃꯍꯥꯛꯅ ꯈꯖꯤꯛꯇꯪ ꯀꯞꯄ ꯌꯥꯗꯦ, ꯏꯃꯨꯡꯒꯤ ꯃꯤꯑꯣꯏꯁꯤꯡꯅ ꯄꯥꯈꯠꯅ ꯆꯦꯟꯁꯤꯜꯂꯛꯂꯒ ꯃꯄꯤ ꯇꯩꯊꯣꯛꯅꯕ ꯍꯣꯠꯅꯕꯗ ꯂꯝꯖꯦꯜ ꯇꯥꯟꯅꯕꯅꯤ꯫ ꯑꯗꯨꯕꯨ ꯉꯁꯤꯗꯤ ꯀꯅꯥꯁꯨ ꯎꯈꯤꯗ꯭ꯔꯦ꯫ ꯃꯤꯀꯨꯞ ꯈꯔ ꯑꯗꯨꯝꯅ ꯂꯩꯔꯕ ꯃꯇꯨꯡꯗ ꯃꯅꯤꯅ ꯃꯃꯥ ꯇꯝꯐꯥꯒꯤ ꯃꯅꯥꯛꯇ ꯆꯪꯁꯤꯜꯂꯛꯂꯝꯃꯤ꯫ ꯑꯗꯨꯒ ꯍꯥꯏꯔꯛꯈꯤ, "ꯏꯃꯥ, ꯃꯄꯥꯜꯗ ꯀꯦꯀꯨ ꯂꯣꯠꯄꯤ ꯉꯥꯏꯍꯥꯛ ꯁꯥꯟꯅꯔꯨꯁꯦ꯫" ꯇꯝꯐꯥ ꯐꯤ ꯐꯣꯠꯇꯨꯅ ꯂꯩꯔꯝꯕꯅꯤ, ꯁꯥꯎꯔꯪꯅꯅ ꯈꯨꯝꯃꯤ, "ꯍꯩ, ꯑꯩꯅ ꯇꯧꯔꯤꯕꯁꯤꯕꯨ ꯎꯗꯕꯔꯣ? ꯅꯁꯨꯡ ꯅꯃꯥꯟꯅꯕꯤꯁꯤꯡꯒ ꯃꯄꯥꯜꯗ ꯆꯦꯟ ꯆꯣꯡꯗꯨꯅ ꯁꯥꯟꯅꯔꯤꯕꯗꯣ, ꯃꯗꯨ ꯌꯥꯎꯔꯨꯒꯦꯗꯤ ꯍꯥꯏꯗ꯭ꯔꯒ ꯅꯃꯥ ꯑꯩꯉꯣꯟꯗ ꯅꯇꯥꯎ ꯁꯥꯎ ꯍꯥꯏꯔꯤꯕꯔꯣ? ꯏꯃꯨꯡꯒꯤ ꯊꯕꯛ ꯃꯌꯥꯝꯁꯦ ꯅꯍꯥꯛ ꯂꯣꯏꯅ ꯇꯧꯍꯧꯔꯒꯦ ꯍꯥꯏꯕ꯭ꯔꯣ?" ꯃꯃꯥꯒꯤ ꯏꯁꯧ ꯂꯥꯡꯕ ꯃꯇꯧ ꯑꯗꯨꯗ ꯃꯅꯤ ꯋꯥ ꯃꯈꯥ ꯇꯥꯔꯝꯗꯅ ꯀꯥꯗꯨꯗꯒꯤ ꯊꯣꯔꯛꯂꯒ ꯃꯕꯣꯛꯀꯤ ꯃꯅꯥꯛꯇ ꯑꯃꯨꯛ ꯂꯥꯛꯂꯝꯃꯤ꯫ ꯃꯕꯣꯛꯇꯨ ꯆꯟꯗꯣꯟ ꯂꯨꯕꯥꯛ ꯄꯨꯊꯣꯛꯂꯒ ꯁꯦꯡꯗꯣꯛꯂꯝꯕꯅꯤ꯫ ꯃꯁꯨ ꯅꯨꯄꯥ ꯆꯪꯂꯛꯄꯗꯨ ꯎꯕꯗ ꯍꯥꯏꯔꯛꯂꯝꯃꯤ, "ꯁꯨꯊꯣꯏ, ꯀꯔꯤ ꯇꯧꯔꯦ?" "ꯕꯣꯕꯣꯛ, ꯑꯩꯍꯥꯛꯀ ꯁꯥꯟꯅꯃꯤꯟꯅꯁꯦ꯫ ꯏꯃꯥꯁꯨ ꯌꯥꯗꯦ, ꯕꯥꯕꯥꯁꯨ ꯌꯥꯗꯦ꯫ ꯃꯈꯣꯏ ꯂꯣꯏꯅ ꯊꯕꯛ ꯆꯤꯜꯍꯧꯏ꯫" "ꯏ, ꯑꯗꯨꯕꯨ ꯅꯃꯥꯟꯅꯕꯁꯤꯡꯒ ꯁꯥꯟꯅꯕ ꯌꯥꯗꯕ꯭ꯔꯣ?" "ꯍꯅꯨꯕꯤ, ꯆꯔꯤ ꯇꯠꯂꯕꯤ ꯑꯩꯉꯣꯟꯗ ꯍꯥꯏꯔꯤꯕꯗꯨꯕꯨ ꯀꯔꯤꯒꯤꯅꯣ?" "ꯕꯣꯕꯣꯛ, ꯃꯈꯣꯏꯗꯤ ꯇꯤꯟꯅꯕ ꯇꯜꯂꯤ꯫ ꯑꯩꯍꯥꯛꯀꯨꯝꯅ ꯏꯁꯥꯁꯨ ꯅꯥꯟꯗꯦ, ꯃꯐꯤ ꯃꯔꯣꯜꯁꯨ ꯑꯃꯟꯕ ꯉꯥꯛꯇ ꯁꯦꯠꯂꯤ, ꯁꯥꯟꯅꯄꯣꯠꯁꯨ ꯐꯖꯕ ꯄꯥꯏꯗꯦ꯫" ꯃꯕꯣꯛ ꯔꯥꯅꯤ ꯅꯣꯛꯐꯦꯠ ꯇꯧꯏ, ꯃꯅꯤꯒꯤ ꯃꯀꯣꯛꯇ ꯅꯥꯟꯊꯕꯤꯔꯒ ꯍꯥꯏꯔꯛꯂꯝꯃꯤ, "ꯁꯨꯊꯣꯏ, ꯑꯗꯨꯝꯅ ꯍꯥꯏꯒꯅꯨꯅꯦ꯫ ꯇꯥꯏꯕꯪꯄꯥꯜ ꯑꯁꯤꯗ ꯃꯤꯑꯣꯏꯕꯅ ꯐꯅ ꯏꯅꯥꯛ ꯈꯨꯟꯅ ꯅꯨꯡꯉꯥꯏꯅ ꯂꯩꯔꯕꯁꯨ, ꯑꯋꯥꯠꯄ ꯑꯃꯃꯝꯗꯤ ꯂꯣꯏꯅꯃꯛ ꯂꯩꯔꯤꯕꯅꯤ꯫ ꯂꯥꯏꯔꯕ ꯏꯅꯥꯛ ꯈꯨꯟꯕ ꯍꯥꯏꯗꯨꯅ ꯍꯟꯊꯅ ꯌꯦꯡꯕ ꯐꯠꯇꯦ꯫ ꯃꯤꯄꯨꯝ ꯈꯨꯗꯤꯡꯃꯛꯁꯦ ꯆꯞ ꯃꯥꯟꯅꯅ ꯌꯦꯡꯂꯕ ꯀꯥꯟꯗꯇ ꯃꯤ ꯇꯤꯟꯅꯕ ꯌꯥꯗꯧꯔꯤꯕꯅꯤꯅꯦ꯫" ꯃꯅꯤ ꯁꯥꯎꯔꯪꯅꯅ ꯈꯨꯝꯃꯤ, "ꯅꯈꯣꯏ ꯑꯃꯠꯇ ꯐꯠꯇꯦ꯫ ꯏꯃꯥꯁꯨ, ꯄꯥꯕꯁꯨ, ꯕꯨꯕꯣꯛ ꯅꯍꯥꯛꯁꯨ ꯀꯅꯥ ꯑꯃꯠꯇ ꯑꯩꯍꯥꯛꯄꯨ ꯅꯨꯡꯁꯤꯗꯕ ꯃꯥꯜꯂꯦ꯫ ꯑꯩꯅ ꯍꯥꯏꯕ ꯋꯥ ꯑꯃꯠꯇ ꯇꯥꯕꯤꯗꯦ꯫ ꯅꯈꯣꯏ ꯅꯕꯨꯛ ꯌꯥꯝꯅ ꯐꯠꯇꯦ꯫" ꯑꯁꯨꯝꯅ ꯍꯥꯏꯔꯝꯂꯒ ꯃꯅꯤ ꯄꯦꯔꯗꯨꯅ ꯊꯣꯡꯒꯥꯜꯂꯣꯝꯗ ꯆꯨꯝꯗ꯭ꯔꯤꯡ ꯊꯣꯛꯈ꯭ꯔꯦ꯫ ꯃꯕꯣꯛ ꯔꯥꯅꯤꯅ ꯈꯣꯟꯖꯦꯜ ꯍꯧꯅ ꯂꯥꯎꯔꯝꯃꯤ, "ꯍꯥꯏ ꯏꯕꯨꯡꯉꯣ, ꯊꯣꯝꯕ, ꯅꯆꯥꯅꯨꯄꯥꯁꯦ ꯃꯥꯕꯨ ꯃꯤꯔꯥꯏꯕꯤꯔꯦ ꯍꯥꯏꯗꯅ ꯁꯥꯎꯔꯒ ꯆꯦꯟꯈ꯭ꯔꯦꯅꯦꯍꯦ꯫ ꯅꯍꯥꯛ ꯈꯔ ꯃꯇꯨꯡ ꯏꯟꯅꯔꯨꯆꯣ꯫ ꯀꯔꯤ ꯀꯔꯤ ꯐꯠꯇ ꯅꯨꯡꯗ ꯊꯣꯛꯂꯕꯗꯤ ꯏꯃꯥꯗꯤ ꯄꯥꯈꯠꯂꯤꯅꯦꯍꯦ꯫" "ꯏꯃꯥ, ꯀꯔꯤꯁꯨ ꯈꯟꯕꯤꯔꯨꯒꯅꯨ꯫ ꯑꯩ ꯂꯥꯞꯇꯛꯅ ꯃꯍꯥꯛꯄꯨ ꯁꯦꯟꯅꯔꯨꯒꯦ꯫" ꯑꯁꯤ ꯍꯥꯏꯔꯝꯂꯒ ꯊꯣꯝꯕꯁꯨ ꯃꯅꯤꯅ ꯆꯦꯟꯈ꯭ꯔꯤꯕ ꯑꯗꯣꯝꯗ ꯂꯣꯟꯅ ꯇꯥꯟꯅꯔꯝꯃꯤ꯫ ꯇꯝꯐꯥꯅ ꯊꯋꯥꯏ ꯋꯥꯅ ꯔꯥꯅꯤꯗ ꯌꯦꯡꯂꯒ ꯍꯥꯏꯔꯛꯈꯤ, "ꯏꯃꯥ, ꯅꯁꯨ ꯅꯨꯄꯥꯁꯤꯕꯨ ꯐꯅꯅꯕ ꯍꯥꯏꯗꯅ ꯁꯤꯜ ꯂꯥꯡꯕ꯭ꯔꯥ ꯍꯥꯏꯕꯕꯨ ꯐꯠꯇ ꯅꯨꯡꯗ ꯊꯣꯛꯂꯕꯗꯤ ꯏꯃꯥ, ꯑꯩꯗꯤ ꯌꯥꯝꯅ ꯄꯥꯈꯠꯂꯤꯗ꯫" "ꯏꯍꯦ, ꯏꯍꯦ, ꯇꯝꯐꯥ, ꯅꯍꯥꯛꯁꯤ ꯑꯣꯟꯊꯣꯛꯅꯁꯨ ꯄꯥꯈꯠ ꯆꯥꯎꯈ꯭ꯔꯦꯗ꯫ ꯏꯁꯨꯅꯤ, ꯑꯗꯨꯁꯨ ꯅꯨꯃꯤꯠ ꯊꯥꯒꯨꯝ ꯌꯦꯡꯖꯔꯤꯕ꯫ ꯑꯁꯨꯛ ꯅꯨꯡꯁꯤꯈ꯭ꯔꯕ ꯃꯍꯥꯛ ꯑꯁꯤꯕꯨ ꯑꯩꯈꯣꯏꯅ ꯀꯔꯤꯒꯤ ꯐꯠꯇꯅꯕ ꯁꯤꯟꯗꯧꯔꯤꯕꯅꯣ? ꯈꯥꯡꯕ ꯇꯥꯕꯅꯤꯅꯦ꯫ ꯑꯉꯥꯡ ꯑꯣꯏꯔꯤꯉꯩ ꯁꯦꯝꯗꯣꯛꯍꯧꯗ꯭ꯔꯕꯗꯤ ꯍꯌꯦꯡꯋꯥꯏ ꯆꯥꯎꯔꯕ ꯀꯥꯟꯗ ꯃꯁꯨꯡ ꯃꯃꯥꯟꯅꯕ ꯇꯤꯟꯅꯗ ꯑꯁꯨꯝ ꯂꯩꯔꯕꯗꯤ ꯃꯍꯥꯛꯁꯦ ꯅꯨꯡꯁꯤ ꯍꯥꯏꯗꯨꯅꯁꯨ ꯑꯐꯕ ꯑꯣꯏꯔꯛꯂꯣꯏꯅꯦ꯫" ꯇꯝꯐꯥ ꯁꯣꯔ ꯑꯁꯥꯡꯕ ꯑꯃ ꯍꯣꯟꯗꯣꯛꯂꯝꯃꯤ, ꯑꯗꯨꯒ ꯏꯃꯨꯡ ꯆꯪꯈ꯭ꯔꯦ꯫ ꯁꯣꯝꯗꯅ ꯃꯅꯤ ꯃꯄꯤ ꯇꯩꯊꯣꯛ ꯇꯩꯊꯣꯛꯂꯒ ꯑꯁꯨꯝ ꯂꯥꯛꯄ ꯃꯇꯝꯗ ꯂꯝꯄꯥꯛ ꯂꯩꯔꯤꯕ ꯑꯗꯣꯝꯗ ꯆꯪꯁꯤꯜꯂꯛꯂꯝꯃꯤ꯫ ꯃꯍꯥꯛꯀꯤ ꯂꯦꯡꯒꯥ ꯑꯣꯏꯒꯗꯕ ꯑꯉꯥꯡ ꯈꯔꯁꯨ ꯆꯦꯟ ꯆꯣꯡꯗꯨꯅ ꯁꯥꯟꯅꯕ ꯎꯔꯝꯃꯤ꯫ ꯑꯗꯨꯕꯨ ꯃꯗꯨꯗ ꯆꯪꯁꯤꯜꯂꯨꯗꯦ꯫ ꯃꯍꯥꯛꯀꯤ ꯊꯣꯛꯄ ꯎꯖꯥꯎ ꯑꯃꯒꯤ ꯃꯈꯣꯡꯗ ꯅꯤꯡꯒꯥꯡ ꯐꯝꯊꯔꯒ ꯍꯤꯛ ꯍꯤꯛ ꯆꯤꯡꯅ ꯀꯞꯇꯨꯅ ꯂꯩꯔꯝꯃꯤ꯫ ꯂꯥꯞꯇꯛꯅ ꯃꯄꯥꯕꯨꯡ ꯊꯣꯝꯕꯁꯨ ꯌꯦꯡꯂꯒ ꯂꯩꯔꯝꯃꯤ꯫ ꯃꯍꯥꯛ ꯅꯨꯡꯉꯥꯏꯇ꯭ꯔꯕꯁꯨ ꯃꯆꯥꯒꯤ ꯃꯤ ꯇꯤꯟꯅꯗꯕ, ꯃꯤ ꯂꯣꯏꯅꯗꯕ ꯃꯇꯧ ꯑꯗꯨꯇꯗꯤ ꯁꯦꯝꯗꯣꯛꯂꯒꯦ ꯈꯟꯗꯨꯅ ꯃꯆꯥꯅꯨꯄꯥ ꯑꯗꯨꯕꯨ ꯊꯦꯝꯈꯤꯗ꯭ꯔꯦ꯫ ꯃꯗꯨꯒꯤ ꯃꯍꯨꯠ ꯃꯆꯥꯒꯤ ꯃꯇꯧ ꯑꯗꯨ ꯃꯨꯟꯅ ꯌꯦꯡꯗꯨꯅ ꯂꯩꯔꯝꯃꯤ꯫ ꯃꯅꯤꯅ ꯀꯞꯇꯨꯅ ꯂꯩꯔꯤꯉꯩ ꯈꯪꯍꯧꯗꯅ ꯏꯔꯥꯞ ꯂꯥꯞꯇꯅ ꯅꯨꯄꯥ ꯑꯃꯅ ꯍꯔꯥꯎꯅ ꯋꯥ ꯉꯥꯡꯕꯒꯤ ꯈꯣꯟꯖꯦꯜ ꯇꯥꯔꯛꯂꯝꯃꯤ꯫ ꯂꯩꯊꯣꯛꯂꯒ ꯌꯦꯡꯂꯨꯕ ꯃꯇꯝꯗꯗꯤ ꯃꯍꯥꯛꯀꯤ ꯃꯇꯥꯎ ꯊꯣꯏꯕꯅ ꯃꯄꯥꯕꯨꯡ ꯂꯥꯛꯄ ꯑꯗꯨꯗ ꯍꯔꯥꯎꯅ ꯆꯦꯟꯁꯤꯟꯕ ꯑꯣꯏꯔꯝꯃꯤ꯫ ꯃꯅꯤ ꯉꯥꯏꯍꯥꯛ ꯌꯦꯡꯉꯤ꯫ ꯊꯣꯏꯕꯒꯤ ꯃꯄꯥꯕꯨꯡ ꯀꯨꯟꯖꯣꯅ ꯊꯣꯏꯕꯕꯨ ꯀꯣꯟꯁꯤꯟꯕꯤꯔꯒ ꯍꯔꯥꯎꯅ ꯍꯥꯏꯔꯝꯃꯤ, "ꯏꯍꯦ, ꯏꯆꯥꯗꯤ ꯁꯥꯟꯅꯕꯗ ꯂꯩꯈꯣꯝꯒ ꯂꯣꯏꯅ ꯇꯩꯔꯦꯗꯅ꯫" "ꯕꯥꯕꯥ, ꯁꯨꯃꯥꯏꯅ ꯏꯃꯥꯟꯅꯕ ꯃꯌꯥꯝꯒ ꯁꯥꯟꯅꯕꯁꯦ ꯑꯩꯗꯤ ꯌꯥꯝꯅ ꯅꯨꯡꯉꯥꯏ꯫ ꯅꯈꯣꯏꯁꯨ ꯁꯥꯟꯅꯔꯛꯇꯕ꯭ꯔꯥ?" "ꯀꯔꯤꯒꯤ ꯁꯥꯟꯅꯔꯛꯇꯅꯤ? ꯅꯈꯣꯏꯒꯤ ꯆꯍꯤ ꯃꯇꯥꯡꯁꯤꯗ ꯅꯄꯥꯍꯣꯏꯁꯨ ꯃꯤꯅꯒ ꯍꯦꯟꯖꯤꯟꯕ ꯌꯥꯄꯣꯟꯇꯦꯗ꯫ ꯑꯩꯅ ꯉꯝꯗꯕ ꯌꯥꯗꯦ ꯈꯟꯗꯨꯅ ꯁꯥꯟꯅꯔꯛꯂꯤꯕꯅꯤꯅꯦ꯫ ꯁꯦ, ꯁꯦ, ꯄꯥꯕꯨꯡꯅ ꯀꯕꯣꯛ ꯃꯇꯨꯝ ꯑꯅꯤꯗꯤ ꯄꯨꯔꯛꯂꯕꯅꯤ꯫ ꯃꯁꯤ ꯆꯥꯔꯒ ꯑꯃꯨꯛ ꯁꯥꯟꯅꯔꯣꯀꯣ꯫" ꯊꯣꯏꯕꯁꯨ ꯀꯕꯣꯛꯇꯣ ꯃꯈꯨꯠ ꯅꯥꯝꯃ ꯅꯥꯝꯃꯗ ꯑꯅꯤꯃꯛ ꯄꯥꯏꯔꯒ ꯍꯔꯥꯎꯅ ꯆꯥꯔꯝꯃꯤ꯫ ꯇꯧꯔꯤꯕ ꯃꯇꯧ ꯑꯗꯨꯗ ꯃꯅꯤ ꯉꯁꯥꯏꯗꯒꯤ ꯃꯤꯠ ꯀꯨꯞꯇꯕ ꯃꯈꯩ ꯌꯦꯡꯂꯝꯃꯤ꯫ ꯃꯄꯥ ꯃꯆꯥꯒꯤ ꯃꯇꯧ ꯎꯔꯒ ꯅꯤꯡꯁꯤꯡꯂꯛꯂꯝꯃꯤ꯫ ꯃꯍꯥꯛꯀꯤꯁꯨ ꯃꯄꯥꯕꯨꯡꯅ ꯑꯇꯥꯡ ꯑꯇꯥꯡꯕ ꯑꯆꯥ ꯑꯊꯛ ꯀꯌꯥ ꯑꯃ ꯂꯩꯔꯒ ꯄꯤꯖꯈꯤꯕꯗꯨ꯫ ꯈ꯭ꯋꯥꯏꯗꯒꯤ ꯇꯥꯡꯂꯕ ꯑꯆꯥ ꯑꯊꯛ ꯆꯥꯔꯕ ꯐꯥꯎꯕ ꯃꯍꯥꯛꯇꯤ ꯃꯄꯥꯕꯨꯡꯅ ꯃꯍꯥꯛꯄꯨ ꯄꯦꯜꯍꯟꯕ ꯉꯝꯗꯦ ꯍꯥꯏꯗꯨꯅ ꯅꯤꯡꯉꯥꯏ ꯇꯧꯈꯤꯕꯅꯤ꯫ ꯑꯗꯨꯕꯨ ꯊꯣꯏꯕꯗꯤ ꯈ꯭ꯋꯥꯏꯗꯒꯤ ꯃꯃꯜ ꯌꯥꯝꯗꯕ ꯀꯕꯣꯛ ꯃꯇꯨꯝꯗꯨ ꯀꯌꯥꯗ ꯍꯥꯎꯅ ꯆꯥꯔꯤꯕꯅꯣ? ꯃꯁꯤ ꯈꯜꯂꯨꯕꯗ ꯃꯍꯥꯛ ꯑꯉꯛꯄ ꯄꯣꯛꯂꯝꯃꯤ꯫ ꯀꯨꯟꯖꯣꯅ ꯊꯣꯏꯕꯒꯤ ꯇꯣꯡꯂꯤꯕ ꯈꯣꯡꯎꯞꯇꯨ ꯎꯕꯗ ꯍꯥꯏꯔꯛꯈꯤ, "ꯏꯆꯥꯒꯤ ꯈꯣꯡꯎꯞꯁꯤꯁꯨ ꯃꯆꯦꯠ ꯃꯆꯦꯠ ꯇꯠꯂꯦꯗꯅ꯫ ꯄꯥꯕꯅꯦ, ꯍꯟꯗꯛ ꯊꯕꯛ ꯁꯨꯕꯒꯤ ꯁꯦꯜ ꯍꯦꯛ ꯐꯪꯕꯒ ꯏꯆꯥꯒꯤ ꯐꯖꯔꯕ ꯑꯇꯥꯡꯕ ꯈꯣꯡꯎꯞ ꯑꯃꯗꯤ ꯂꯩꯕꯤꯅꯤꯗ꯫" ꯊꯣꯏꯕꯅ ꯈꯨꯝꯃꯤ, "ꯄꯥꯕ, ꯂꯩꯕꯤꯗ꯭ꯔꯕꯁꯨ ꯌꯥꯅꯤꯗ꯫ ꯑꯩꯍꯥꯛꯇꯤ ꯃꯁꯤꯅꯕꯨ ꯍꯦꯟꯅ ꯅꯨꯡꯉꯥꯏꯖꯩ꯫ ꯑꯗꯣ ꯄꯥꯕ, ꯅꯣꯡ ꯉꯥꯟꯕꯗꯒꯤꯅ ꯅꯨꯃꯤꯠ ꯇꯥꯕ ꯐꯥꯎꯕ ꯊꯕꯛ ꯁꯨꯕ ꯆꯠꯄꯗ ꯄꯥꯕꯅ ꯑꯇꯠꯄ ꯁꯦꯟꯗꯜꯗꯣ ꯁꯦꯝꯂꯒ ꯇꯣꯡꯕꯗꯣ ꯌꯦꯡꯕ ꯅꯨꯡꯉꯥꯏꯇꯦ꯫ ꯅꯍꯥꯛꯀꯤ ꯍꯥꯟꯅ ꯂꯩꯈꯣ꯫" ꯃꯆꯥꯒꯤ ꯏꯊꯥ ꯊꯥꯖꯗꯅ ꯃꯄꯥꯕꯨꯡꯒꯤꯗꯃꯛ ꯂꯨꯅ ꯈꯜꯂꯝꯕ ꯃꯇꯧ ꯑꯗꯨꯗ ꯃꯄꯤ ꯇꯥꯔꯣꯏꯒꯦ ꯉꯝꯗ꯭ꯔꯦ ꯀꯨꯟꯖꯣꯗꯨ꯫ ꯀꯞꯂꯗꯨꯅ ꯊꯣꯏꯕꯕꯨ ꯆꯦꯠꯅ ꯀꯣꯟꯁꯤꯜꯂꯒ ꯀꯞꯄ ꯈꯥꯡꯂꯝꯃꯤ꯫ ꯃꯅꯤꯗꯤ ꯑꯉꯛꯄꯒꯤ ꯑꯉꯛꯄ ꯉꯥꯛꯇ ꯑꯣꯏꯈ꯭ꯔꯦ꯫ ꯉꯁꯤ ꯈꯛꯇ ꯇꯥꯏꯕꯪꯄꯥꯜꯗ ꯈꯣꯡꯗꯥꯔꯛꯄ ꯃꯤꯑꯣꯏ ꯑꯃꯒꯨꯝ ꯃꯁꯥꯗ ꯐꯥꯎꯔꯝꯃꯤ꯫ ꯏꯃꯨꯡꯒꯤ ꯃꯤꯑꯣꯏꯁꯤꯡꯅ ꯃꯍꯥꯛꯀꯤ ꯑꯇꯥꯡꯕ ꯐꯤꯖꯣꯜ ꯀꯌꯥ ꯂꯩꯔꯛꯈꯤ꯫ ꯃꯗꯨ ꯐꯥꯎꯕꯗ ꯐꯖꯗꯦ, ꯄꯥꯝꯗꯦ ꯍꯥꯏꯗꯨꯅ ꯅꯤꯡꯉꯥꯏ ꯇꯧꯈ꯭ꯔꯤꯕꯅꯤ꯫ ꯅꯣꯡꯃꯇ ꯃꯃꯥ ꯑꯃꯗꯤ ꯃꯄꯥꯕꯨꯡ ꯃꯕꯣꯛꯁꯤꯡꯒꯤ ꯑꯋꯥꯕ ꯍꯪꯂꯨꯕ, ꯈꯪꯂꯨꯕ ꯂꯩꯈꯤꯗꯦ꯫ ꯋꯥꯈꯜꯁꯤ ꯈꯟꯅ ꯈꯟꯅ ꯃꯅꯤ ꯃꯄꯤ ꯇꯩꯊꯣꯛꯂꯒ ꯃꯌꯨꯝ ꯇꯝꯅ ꯍꯜꯂꯛꯂꯝꯃꯤ꯫ ꯅꯨꯃꯤꯠ ꯑꯗꯨ ꯃꯅꯤ ꯋꯥ ꯀꯌꯥ ꯉꯥꯡꯂꯝꯗꯦ꯫ ꯃꯗꯨꯒꯤ ꯃꯍꯨꯠꯇ ꯏꯃꯨꯡꯒꯤ ꯃꯤꯑꯣꯏꯁꯤꯡꯅ ꯇꯧꯔꯤꯕ ꯊꯕꯛꯁꯤꯡꯗꯨ ꯄꯨꯛꯅꯤꯡ ꯆꯪꯅ ꯑꯃꯃꯝꯇꯪ ꯑꯣꯏꯅ ꯌꯦꯡꯗꯨꯅ ꯂꯩꯔꯝꯃꯤ꯫ ꯊꯪꯅꯕ ꯅꯨꯃꯤꯠ ꯑꯗꯨꯗꯅꯤ ꯊꯣꯝꯕ ꯑꯃꯗꯤ ꯇꯝꯐꯥ ꯂꯨꯍꯣꯡꯕ ꯑꯃ ꯆꯠꯀꯗꯕꯒꯤ ꯁꯦꯝ ꯁꯥꯔꯝꯃꯤ꯫ ꯆꯠꯂꯝꯗꯥꯏꯒꯤ ꯃꯇꯝ ꯑꯗꯨꯗ ꯇꯝꯐꯥꯅ ꯃꯅꯤꯕꯨ ꯃꯕꯣꯛꯀ ꯆꯦꯛꯁꯤꯟꯅ ꯂꯩꯔꯝꯅꯕ ꯈꯪꯍꯜꯂꯝꯃꯤ꯫ ꯑꯗꯨꯒ ꯑꯗꯨꯃꯛ ꯆꯠꯈ꯭ꯔꯦ꯫ ꯃꯅꯤꯅ ꯍꯥꯏꯔꯛꯈꯤ, "ꯕꯣꯕꯣꯛ, ꯑꯩ ꯃꯄꯥꯜꯗ ꯉꯥꯏꯍꯥꯛ ꯊꯣꯛꯂꯨꯕ ꯌꯥꯒꯗ꯭ꯔꯥ?" ꯃꯕꯣꯛꯅ ꯈꯨꯝꯃꯤ, "ꯏꯁꯨꯊꯣꯏ, ꯅꯍꯥꯛꯄꯨ ꯀꯔꯤ ꯇꯧꯔꯨꯒꯦ ꯍꯥꯏꯔꯤꯕꯅꯣ?" "ꯕꯣꯕꯣꯛ, ꯁꯨꯝ ꯍꯪꯆꯤꯠ ꯂꯥꯡꯕ ꯊꯣꯛꯂꯨꯒꯦ ꯇꯧꯕꯅꯦ꯫" ꯃꯕꯣꯛ ꯔꯥꯅꯤ ꯅꯣꯛꯐꯦꯠ ꯇꯧꯏ, ꯃꯅꯤꯒꯤ ꯃꯀꯣꯛ ꯅꯥꯟꯊꯕꯤꯔꯗꯨꯅ ꯍꯥꯏꯔꯝꯃꯤ, "ꯍꯣ, ꯍꯣ, ꯐꯔꯦ, ꯐꯔꯦ, ꯉꯥꯏꯍꯥꯛ ꯍꯦꯛ ꯀꯣꯏꯊꯣꯛꯂꯨꯔꯣ꯫ ꯑꯗꯨꯕꯨ ꯊꯦꯡꯂꯛꯀꯅꯨꯀꯣ꯫" "ꯍꯣꯏ, ꯕꯣꯕꯣꯛ꯫" ꯑꯁꯤ ꯍꯥꯏꯔꯝꯂꯒ ꯆꯦꯟꯁꯦꯠ ꯆꯠꯇꯨꯅ ꯊꯣꯡꯒꯥꯜꯂꯣꯝꯗ ꯊꯣꯛꯈ꯭ꯔꯦ꯫ ꯃꯕꯣꯛ ꯔꯥꯅꯤꯁꯨ ꯆꯩꯁꯨ ꯄꯥꯏꯔꯗꯨꯅ ꯃꯁꯨ ꯅꯨꯄꯥꯅ ꯊꯣꯛꯈ꯭ꯔꯤꯕꯗꯨ ꯇꯞꯂꯤ ꯇꯞꯂꯤ ꯏꯟꯅꯔꯛꯂꯝꯃꯤ꯫ ꯃꯅꯤ ꯉꯔꯥꯡꯒꯤ ꯎꯈꯤꯕ ꯊꯧꯗꯣꯛ ꯀꯌꯥꯁꯤꯡ ꯑꯗꯨ ꯃꯉꯣꯟꯗꯗꯤ ꯏꯉꯛ ꯉꯛꯅ ꯐꯥꯎꯈꯤꯕꯅ ꯃꯈꯥ ꯇꯥꯅ ꯈꯪꯅꯤꯡꯕ ꯂꯥꯡꯇꯛꯅꯕ ꯀꯌꯥꯃꯔꯨꯝ ꯐꯥꯎꯔꯝꯃꯤ꯫ ꯃꯔꯝ ꯑꯗꯨꯅ ꯂꯝꯕꯤ ꯁꯣꯔꯣꯛꯇ ꯆꯠꯂꯝꯕ ꯃꯤꯑꯣꯏꯁꯤꯡ ꯑꯗꯨ ꯃꯨꯟꯅ ꯃꯨꯟꯅ ꯌꯦꯡꯂꯝꯃꯤ꯫ ꯑꯁꯨꯝ ꯂꯦꯞꯇꯅ ꯂꯥꯛꯄꯅ ꯆꯠꯂꯝꯕꯗꯒꯤ ꯃꯅꯤ ꯆꯞ ꯂꯦꯞꯇꯨꯅ ꯃꯥꯏꯀꯩ ꯑꯃꯔꯣꯝꯗ ꯇꯨꯃꯤꯟ ꯌꯦꯡꯂꯒ ꯂꯩ꯫ ꯃꯍꯥꯛꯅ ꯌꯦꯡꯂꯤꯕꯗꯨ ꯂꯥꯏꯔꯕ ꯈꯥꯡꯄꯣꯛꯁꯪ ꯑꯃꯒꯤ ꯃꯥꯡꯒꯣꯜꯗ ꯃꯃꯥ ꯑꯃꯅ ꯃꯆꯥꯕꯨ ꯆꯥꯛ ꯆꯒꯪ ꯆꯗꯨꯝ ꯇꯥꯗꯨꯅ ꯏꯟꯕꯤꯕ ꯑꯗꯨꯗ ꯑꯣꯏꯔꯝꯃꯤ꯫ ꯍꯥꯎꯏꯁꯨ ꯍꯥꯏꯗꯦ, ꯍꯥꯎꯇꯦꯁꯨ ꯍꯥꯏ꯫ ꯃꯆꯥ ꯑꯗꯨꯅ ꯍꯔꯥꯎꯅ ꯑꯃꯟꯕ ꯁꯥꯟꯅꯄꯣꯠ ꯄꯥꯏꯔꯒ ꯆꯥꯛ ꯆꯥꯔꯤꯕꯗꯨ ꯎꯕꯗ ꯃꯍꯥꯛ ꯃꯃꯤꯠ ꯀꯨꯞꯇꯕ ꯃꯈꯩ ꯌꯦꯡꯂꯝꯃꯤ꯫ ꯃꯤꯠꯀꯨꯞ ꯈꯔ ꯌꯦꯡꯂꯝꯂꯒ ꯑꯃꯨꯛ ꯆꯠꯄ ꯍꯧꯏ꯫ ꯂꯝꯕꯤꯗ ꯃꯅꯥ ꯃꯁꯤꯡ ꯌꯣꯟꯕꯤ ꯃꯃꯥꯅ ꯃꯆꯥꯕꯨ ꯃꯈꯨꯠ ꯁꯝꯗꯨꯅ ꯀꯩꯊꯦꯜꯗ ꯆꯠꯃꯤꯟꯅꯕ ꯎꯔꯝꯃꯤ꯫ ꯉꯥꯏꯍꯥꯛꯀꯤ ꯃꯇꯨꯡꯗ ꯂꯧꯕꯨꯛ ꯂꯩꯔꯤꯕ ꯑꯗꯣꯝꯗ ꯑꯃꯨꯛ ꯌꯧꯔꯛꯂꯝꯃꯤ꯫ ꯃꯍꯥꯛꯀꯤ ꯂꯦꯡꯒꯥ ꯑꯣꯏꯒꯗꯕ ꯑꯉꯥꯡ ꯀꯌꯥ ꯑꯃꯅ ꯂꯧꯕꯨꯛꯇ ꯂꯩꯈꯣꯝ ꯏꯇꯩ ꯇꯩꯕ ꯃꯈꯩ ꯃꯃꯥꯒꯤ ꯃꯇꯨꯡ ꯏꯟꯗꯨꯅ ꯊꯕꯛ ꯁꯨꯕ ꯎꯕꯗ ꯅꯨꯡꯉꯥꯏꯖꯔꯝꯗꯦ꯫ ꯃꯔꯝꯗꯤ ꯉꯁꯤ ꯐꯥꯎꯕꯗ ꯃꯃꯥ ꯃꯄꯥ ꯑꯃꯗꯤ ꯃꯕꯣꯛꯅ ꯃꯍꯥꯛꯀꯤ ꯄꯦꯟꯅꯕ ꯈꯛꯇꯅꯤ ꯇꯧꯕꯤꯕ꯫ ꯃꯍꯥꯛꯅꯗꯤ ꯅꯣꯡꯃꯇ ꯏꯁꯤꯡ ꯈꯨꯌꯥ ꯑꯃ ꯐꯥꯎꯕ ꯀꯜꯂꯒ ꯄꯤꯊꯛꯂꯨꯕ, ꯃꯇꯦꯡ ꯄꯥꯡꯂꯨꯕ ꯂꯩꯇꯦ꯫ ꯑꯁꯨꯝꯅ ꯃꯤꯠꯀꯨꯞ ꯈꯔ ꯂꯩꯔꯝꯂꯕ ꯃꯇꯨꯡꯗ ꯃꯅꯤ ꯉꯔꯥꯡ ꯃꯍꯥꯛꯅ ꯐꯝꯗꯨꯅ ꯂꯩꯈꯤꯕ ꯂꯝꯄꯥꯛ ꯑꯗꯨꯒꯤ ꯅꯥꯀꯟꯗ ꯍꯧꯔꯤꯕ ꯎꯖꯥꯎ ꯑꯗꯣꯝꯗ ꯑꯃꯨꯛ ꯂꯥꯛꯂꯝꯃꯤ꯫ ꯑꯗꯨꯒ ꯐꯝꯂꯒ ꯁꯥꯟꯅꯔꯤꯕ ꯃꯃꯥꯟꯅꯕ ꯀꯌꯥꯁꯤꯡꯗꯨ ꯌꯦꯡꯗꯨꯅ ꯂꯩ꯫ ꯅꯣꯛꯁꯨ ꯅꯣꯛꯇꯦ, ꯆꯨꯝꯗ꯭ꯔꯤꯡ ꯇꯔꯪ ꯑꯃꯗ ꯇꯥꯎꯗꯨꯅ ꯂꯩ꯫ ꯆꯥꯎꯈ꯭ꯔꯕ ꯂꯝꯄꯥꯛ ꯑꯗꯨꯗ ꯏꯟꯅ ꯀꯥꯎꯅꯗꯨꯅ ꯁꯥꯟꯅꯔꯤꯕ ꯃꯃꯥꯟꯅꯕꯁꯤꯡ ꯑꯗꯨꯗ ꯃꯃꯤꯠ ꯀꯨꯞꯇꯕ ꯃꯈꯩ ꯌꯦꯡꯂꯝꯃꯤ꯫ ꯇꯥꯟꯖꯥ ꯑꯗꯨꯗ ꯏꯈꯪ ꯈꯪꯍꯧꯗꯅ ꯊꯣꯏꯕꯅ ꯆꯦꯟꯁꯤꯜꯂꯛꯂꯒ ꯍꯔꯥꯎꯅ ꯍꯥꯏꯔꯝꯃꯤ, "ꯏꯇꯥꯎ ꯃꯅꯤ ꯅꯠꯇ꯭ꯔꯣ?" ꯃꯅꯤ ꯄꯥꯛ ꯈꯨꯝꯕ ꯉꯝꯗꯦ, ꯃꯔꯝꯗꯤ ꯅꯣꯡꯃ ꯃꯍꯥꯛꯅ ꯁꯥꯟꯅꯃꯤꯟꯅꯕꯗ ꯃꯐꯤ ꯑꯅꯥꯟꯕ ꯁꯦꯠꯇꯦ, ꯃꯣꯠꯂꯤ, ꯁꯥꯟꯅꯄꯣꯠ ꯐꯖꯕ ꯄꯥꯏꯔꯛꯇꯦ ꯍꯥꯏꯗꯨꯅ ꯉꯥꯡꯕꯤꯈꯤꯕ ꯑꯣꯏꯕꯅ꯫ ꯑꯅꯤꯔꯛ ꯁꯨꯅ ꯍꯪꯖꯤꯜꯂꯛꯄ ꯑꯗꯨꯗꯗꯤ ꯄꯥꯎꯈꯨꯝ ꯄꯤꯗꯕ ꯌꯥꯗꯗꯨꯅ ꯍꯥꯏꯔꯛꯂꯝꯃꯤ, "ꯎꯝ, ꯃꯥꯅꯦ꯫" ꯊꯣꯏꯕ ꯃꯈꯨꯠꯇꯨ ꯇꯤꯡꯊꯣꯔꯛꯂꯒ ꯍꯥꯏꯔꯛꯂꯝꯃꯤ, "ꯂꯥꯛꯑꯣ ꯑꯗꯨꯗꯤ, ꯑꯩꯈꯣꯏ ꯃꯌꯥꯝ ꯑꯁꯤꯗ ꯎ ꯂꯥꯎꯕꯤ ꯁꯥꯟꯅꯔꯤꯕꯅꯤ꯫ ꯃꯗꯨꯗ ꯅꯍꯥꯛꯁꯨ ꯌꯥꯎꯔꯨꯁꯤ꯫ ꯑꯩꯈꯣꯏ ꯖꯨꯔꯥ ꯖꯨꯔꯥ ꯁꯥꯟꯅꯕꯅꯤ꯫ ꯑꯗꯣ ꯑꯩꯒꯤ ꯏꯄꯥꯡ ꯑꯣꯏꯅꯅꯕ ꯁꯨꯗ꯭ꯔꯦ꯫ ꯅꯍꯥꯛ ꯐꯝꯗꯨꯅ ꯂꯩꯕ ꯎꯕꯗ ꯂꯥꯛꯂꯤꯕꯅꯤ꯫" ꯍꯥꯏꯔꯛꯂꯤꯕ ꯋꯥꯍꯩ ꯑꯗꯨꯗ ꯃꯅꯤ ꯈꯪꯄ꯭ꯔꯦꯛ ꯈꯪꯉꯤ, ꯃꯔꯝꯗꯤ ꯑꯃꯨꯛ ꯐꯥꯎꯕ ꯃꯤꯌꯥꯝ ꯂꯣꯏꯅꯗꯨꯅ ꯁꯥꯟꯅꯕ ꯍꯥꯏꯕꯁꯤ ꯇꯧꯔꯛꯇ꯭ꯔꯤꯕꯅ꯫ ꯑꯗꯨꯗꯒꯤ ꯑꯃꯨꯛ ꯅꯣꯛꯐꯦꯠ ꯇꯧꯅ ꯈꯨꯝꯃꯤ, "ꯏꯇꯥꯎ, ꯏꯇꯥꯎ ꯊꯣꯏꯕ, ꯑꯩꯍꯥꯛꯇꯤ ꯁꯥꯟꯅꯕ ꯀꯔꯤꯁꯨ ꯍꯩꯇꯤꯌꯦ꯫" ꯑꯗꯨꯕꯨ ꯋꯥꯗꯨ ꯃꯈꯥ ꯇꯥꯕ ꯅꯪꯗ꯭ꯔꯤꯉꯩ ꯊꯣꯏꯕꯅ ꯃꯅꯤꯒꯤ ꯃꯈꯨꯠ ꯇꯥꯞ ꯂꯥꯎꯅ ꯄꯥꯏꯔꯒ ꯆꯤꯡꯈꯠꯂꯝꯃꯤ꯫ ꯃꯌꯥꯝ ꯂꯩꯔꯤꯕ ꯂꯝꯄꯥꯛ ꯑꯗꯨꯗ ꯄꯨꯁꯤꯜꯂꯛꯂꯝꯃꯤ꯫ ꯑꯗꯨꯒ ꯃꯇꯥꯎꯁꯤꯡ ꯑꯗꯨꯗ ꯅꯣꯛꯂꯗꯨꯅ ꯍꯥꯏꯔꯝꯃꯤ, "ꯑꯩꯍꯥꯛꯀꯤ ꯑꯣꯏꯅꯗꯤ ꯏꯇꯥꯎ ꯃꯅꯤꯒ ꯖꯨꯔꯥ ꯁꯥꯔꯒꯦ꯫" ꯃꯌꯥꯝꯗꯨꯁꯨ ꯑꯅꯧꯕ ꯃꯔꯨꯞ ꯑꯃ ꯌꯥꯎꯔꯛꯄ ꯑꯗꯨꯗ ꯍꯔꯥꯎꯔꯝꯃꯤ꯫ ꯁꯥꯟꯅꯕ ꯍꯧꯒꯗꯧꯔꯦ꯫ ꯑꯗꯨꯕꯨ ꯃꯅꯤꯗꯗꯤ ꯑꯅꯧꯕ ꯑꯃ ꯑꯣꯏꯕꯅ ꯃꯤꯍꯨꯟꯒꯤ ꯈꯣꯡꯖꯦꯜꯗꯨ ꯆꯦꯡ ꯈꯩꯕꯒꯨꯝ ꯅꯤꯛꯄ ꯍꯧꯔꯛꯂꯝꯃꯤ꯫ ꯊꯣꯏꯕꯅ ꯃꯍꯥꯛꯀꯤ ꯑꯀꯤꯕ ꯈꯪꯂꯗꯨꯅ ꯎ ꯂꯥꯎꯕꯤ ꯃꯁꯥꯟꯅ ꯑꯗꯨꯒꯤ ꯃꯔꯝꯗ ꯑꯈꯪꯕ ꯑꯃꯗꯤ ꯇꯧꯒꯗꯕ ꯄꯨꯝꯅꯃꯛ ꯇꯥꯛꯂꯝꯃꯤ꯫ ꯑꯁꯨꯝ ꯁꯥꯟꯅ ꯁꯥꯟꯅꯅ ꯑꯀꯣꯏꯕꯗ ꯆꯦꯟ ꯆꯣꯡꯃꯤꯟꯅꯔꯤꯕ ꯃꯔꯨꯞꯁꯤꯡ ꯑꯗꯨꯗ ꯑꯃꯃꯝꯇꯪ ꯌꯦꯡꯖꯔꯝꯃꯤ꯫ ꯑꯋꯥꯕ ꯑꯃꯠꯇ ꯂꯩꯇꯦ, ꯃꯥꯏ ꯄꯥꯛꯇꯕ ꯌꯥꯗꯦ ꯈꯟꯗꯨꯅ ꯁꯥꯟꯅꯔꯤꯕꯁꯤꯡ ꯑꯗꯨꯒꯤ ꯁꯛꯇꯝꯗꯨ ꯎꯕꯗ ꯃꯔꯨꯞ ꯂꯣꯏꯅꯕꯒꯤ ꯅꯨꯡꯉꯥꯏꯕꯗꯨ ꯑꯁꯨꯝ ꯈꯪꯂꯛꯂꯝꯃꯤ꯫ ꯇꯨꯃꯤꯟꯅ ꯏꯇꯤꯡ ꯇꯤꯡꯅ ꯂꯩꯔꯝꯕꯗꯒꯤ ꯃꯅꯤꯁꯨ ꯍꯔꯥꯎꯅ ꯊꯤꯛ ꯊꯤꯛ ꯅꯣꯛꯂꯗꯨꯅ ꯃꯌꯥꯝ ꯑꯗꯨꯗ ꯋꯥꯔꯤ ꯁꯥꯕ ꯌꯥꯎꯁꯤꯟꯈ꯭ꯔꯦ꯫ ꯅꯍꯥꯟ ꯃꯈꯩꯅ ꯃꯃꯥ ꯃꯄꯥꯗ ꯅꯥꯎꯊꯤ ꯁꯥꯗꯨꯅ ꯂꯩꯃꯥꯏꯗ ꯇꯥꯈꯤꯕ ꯄꯣꯠ-ꯆꯩ ꯐꯥꯎꯕ ꯁꯣꯛꯂꯝꯗꯕ ꯃꯅꯤꯗꯨ ꯉꯁꯤꯗꯤ ꯅꯣꯡ ꯊꯤꯠꯂꯤ ꯊꯤꯠꯂꯤ ꯆꯨꯈꯤꯕꯒꯤ ꯏꯁꯤꯡ ꯈꯔ ꯂꯩꯔꯤꯕ ꯂꯝꯄꯥꯛ ꯑꯗꯨꯗ ꯄꯦꯟꯅ ꯁꯥꯟꯅꯕꯅ ꯃꯐꯤ ꯃꯔꯣꯟ ꯏꯃꯣꯠ ꯃꯣꯠꯂꯝꯃꯤ꯫ ꯑꯗꯨꯕꯨ ꯀꯔꯤꯁꯨ ꯈꯟꯈꯤꯗ꯭ꯔꯦ꯫ ꯅꯨꯡꯉꯥꯏꯕ ꯑꯗꯨꯗ ꯑꯗꯨꯃꯛ ꯃꯍꯥꯛꯁꯨ ꯀꯥꯎꯈ꯭ꯔꯦ꯫ ꯊꯣꯏꯕꯅ ꯁꯣꯔ ꯊꯕꯦꯠ ꯊꯕꯦꯠ ꯍꯣꯜꯂꯒ ꯍꯥꯏꯔꯛꯂꯝꯃꯤ, "ꯏꯇꯥꯎꯁꯥ, ꯉꯥꯏꯍꯥꯛ ꯂꯦꯞꯈꯤꯁꯤ꯫ ꯑꯩ ꯁꯣꯔꯒ ꯇꯠꯀꯗꯧꯔꯦ꯫ ꯑꯩꯈꯣꯏ ꯄꯥꯕꯅ ꯉꯁꯤꯗꯤ ꯃꯌꯥꯝꯒ ꯆꯥꯃꯤꯟꯅꯧ ꯍꯥꯏꯗꯨꯅ ꯀꯕꯣꯛ ꯈꯔ ꯄꯨꯔꯛꯄꯅꯦ꯫ ꯑꯗꯣ ꯆꯥꯈꯤꯁꯤ꯫ ꯃꯗꯨ ꯂꯣꯏꯔꯒ ꯑꯃꯨꯛ ꯁꯥꯟꯅꯔꯁꯤ꯫" ꯃꯌꯥꯝ ꯃꯔꯛꯇꯒꯤ ꯁꯅꯥꯊꯣꯏ ꯀꯧꯕ ꯅꯨꯄꯥ ꯃꯆꯥ ꯑꯃꯅ ꯍꯔꯥꯎꯅ ꯍꯥꯏꯔꯛꯈꯤ, "ꯑꯦ, ꯊꯣꯏꯕ, ꯅꯈꯣꯏ ꯄꯥꯕꯨꯡꯅ ꯀꯕꯣꯛ ꯁꯥꯕ ꯃꯤ ꯑꯃ ꯑꯣꯏꯕꯅ ꯅꯨꯡꯇꯤꯒꯤ ꯅꯍꯥꯛꯇꯤ ꯆꯥꯕ ꯐꯪꯂꯝꯒꯅꯤꯅꯦ꯫ ꯑꯩꯈꯣꯏꯗꯤ ꯌꯥꯝꯅ ꯇꯥꯡꯅ ꯆꯥꯏ꯫ ꯅꯔꯥꯏꯕꯛ ꯌꯥꯝꯅ ꯐꯩꯕꯣ, ꯊꯣꯏꯕ ꯅꯍꯥꯛꯁꯤ꯫ ꯅꯈꯣꯏ ꯄꯥꯕꯨꯡꯒꯤ ꯀꯕꯣꯛꯇꯤ ꯃꯌꯥꯝꯒ ꯃꯥꯟꯅꯗꯕꯅꯤ꯫ ꯃꯍꯥꯎ ꯌꯥꯝꯅ ꯇꯣꯉꯥꯜꯂꯦ꯫ ꯌꯥꯝꯅ ꯍꯥꯎꯕꯅꯤ꯫ ꯏꯁ, ꯈꯪꯆꯥꯕꯨ ꯆꯥꯅꯤꯡꯉꯤꯗ꯫ ꯀꯗꯥꯏꯅꯣ? ꯌꯦꯜꯂꯛꯑꯣ, ꯆꯥꯔꯁꯦ꯫" ꯑꯁꯤ ꯍꯥꯏꯗꯨꯅ ꯃꯌꯥꯝꯗꯨ ꯀꯕꯣꯛ ꯃꯇꯨꯝ ꯑꯃꯃꯝ ꯄꯥꯏꯅꯔꯒ ꯂꯝꯄꯥꯛ ꯑꯗꯨꯗ ꯐꯝꯊꯔꯝꯃꯤ꯫ ꯏꯀꯣꯏ ꯀꯣꯏꯅ ꯍꯔꯥꯎꯅ ꯅꯣꯛꯃꯤꯟꯅꯗꯨꯅ ꯆꯥꯏ꯫ ꯃꯈꯣꯏꯒꯤ ꯊꯣꯛꯄ ꯋꯥꯔꯤ ꯋꯥꯇꯥꯏ ꯁꯥꯟꯅꯗꯨꯅ ꯅꯣꯛꯃꯤꯟꯅꯩ꯫ ꯄꯨꯝꯅꯃꯛ ꯉꯁꯥꯏꯗꯒꯤ ꯂꯣꯟꯅ ꯌꯦꯡꯂꯤꯕ ꯃꯕꯣꯛ ꯔꯥꯅꯤꯗꯤ ꯃꯄꯤ ꯇꯥꯗꯨꯅ ꯀꯞꯂꯦ꯫ ꯃꯁꯨ ꯅꯨꯄꯥꯒꯤ ꯋꯥꯀꯠꯄ ꯂꯝꯆꯠ ꯑꯗꯨ ꯀꯔꯝꯅ ꯍꯣꯡꯗꯣꯛꯁꯤꯒꯦ ꯍꯥꯏꯗꯨꯅ ꯋꯥꯈꯜ ꯋꯥꯔꯝꯕꯅꯤ꯫ ꯑꯗꯨꯕꯨ ꯏꯀꯨꯏ ꯀꯨꯏꯗꯅ ꯍꯣꯡꯈꯤꯕ ꯑꯁꯤꯗ ꯊꯃꯣꯏꯗ ꯍꯔꯥꯎꯕꯒ ꯂꯣꯏꯅꯅ ꯄꯤ ꯇꯥꯔꯛꯂꯤꯕꯅꯤ꯫ ꯅꯨꯃꯤꯗꯥꯡ ꯋꯥꯏꯔꯝ ꯑꯣꯏꯁꯤꯜꯂꯛꯄ ꯑꯗꯨꯗ ꯃꯕꯣꯛ ꯔꯥꯅꯤꯅ ꯃꯅꯤꯕꯨ ꯊꯦꯡꯂꯦ ꯍꯥꯏꯗꯨꯅ ꯄꯨꯗꯨꯅ ꯂꯥꯛꯂꯦ꯫ ꯆꯠꯂꯝꯗꯥꯏꯒꯤ ꯃꯇꯝ ꯑꯗꯨꯗ ꯃꯈꯨꯠ ꯍꯥꯏꯗꯨꯅ ꯍꯔꯥꯎꯅ ꯍꯌꯦꯡꯁꯨ ꯁꯥꯟꯅꯁꯤ ꯍꯥꯏꯔꯝꯃꯤ꯫ ꯑꯁꯨꯝꯅ ꯑꯁꯨꯝ ꯃꯌꯨꯝ ꯌꯧꯔꯛꯂꯦ꯫ ꯃꯃꯥ ꯃꯄꯥꯅ ꯌꯨꯝ ꯍꯜꯂꯛꯄ ꯃꯇꯝꯗ ꯃꯆꯥ ꯂꯩꯔꯝꯗꯕꯗꯨꯗ ꯃꯊꯥ ꯁꯥꯅ ꯊꯤꯕ ꯆꯠꯅꯅꯕ ꯁꯦꯝ ꯁꯥꯗꯨꯅ ꯊꯣꯛꯂꯛꯄ ꯃꯇꯝꯗ ꯃꯁꯨ ꯃꯕꯦꯟ ꯅꯣꯛ ꯅꯣꯛꯇꯨꯅ ꯊꯣꯡꯒꯥꯜꯂꯣꯝꯗ ꯆꯪꯃꯤꯟꯅꯔꯛꯄꯗꯨ ꯎꯕꯗ ꯃꯈꯣꯏ ꯁꯣꯔ ꯑꯁꯥꯡꯕ ꯑꯃ ꯍꯣꯟꯗꯣꯛꯂꯝꯃꯤ꯫ ꯃꯥꯡꯒꯣꯜꯗ ꯂꯦꯞꯇꯨꯅ ꯂꯩ꯫ ꯃꯇꯝ ꯑꯁꯤꯗ ꯃꯕꯣꯛ ꯔꯥꯅꯤꯅ ꯍꯥꯏꯔꯛꯈꯤ, "ꯏꯁꯨꯊꯣꯏ, ꯅꯃꯥꯟꯅꯕꯁꯤꯡꯒ ꯁꯥꯟꯅꯕꯗꯣ ꯅꯨꯡꯉꯥꯏꯔꯛꯄ꯭ꯔꯅꯦ?" ꯃꯅꯤ ꯃꯉꯛ ꯅꯣꯝꯂꯒ ꯍꯔꯥꯎꯅ ꯄꯥꯎꯈꯨꯝꯂꯝꯃꯤ, "ꯎꯝ, ꯑꯕꯣꯛ, ꯁꯨꯃꯥꯏꯅ ꯅꯨꯡꯉꯥꯏꯕꯗꯤ ꯑꯃꯨꯛꯇ ꯐꯪꯗ꯭ꯔꯤ꯫ ꯑꯩꯗꯤ ꯅꯍꯥꯟ ꯃꯈꯩ ꯈꯪꯗꯦ꯫ ꯏꯃꯥꯟꯅꯕꯁꯤꯡꯒ ꯄꯨꯟꯕꯁꯦ ꯌꯥꯝꯅ ꯅꯨꯡꯉꯥꯏꯔꯒ ꯂꯩꯔꯝꯃꯦ꯫ ꯀꯕꯣꯛꯁꯨ ꯆꯥꯏꯗꯣ, ꯂꯩꯈꯣꯝꯗꯁꯨ ꯁꯥꯟꯅꯩꯗꯣ꯫ ꯑꯗꯨꯒ ꯕꯣꯕꯣꯛ, ꯃꯈꯣꯏꯅ ꯋꯥꯔꯤꯁꯨ ꯂꯤꯗꯣ꯫ ꯑꯗꯣ ꯑꯩꯁꯨ ꯍꯌꯦꯡ ꯃꯈꯣꯏꯗ ꯂꯤꯅꯕ ꯍꯣꯔꯦꯟ ꯆꯥꯛ ꯇꯣꯛꯂꯒ ꯐꯨꯡꯒꯥ ꯋꯥꯔꯤ ꯑꯃꯠꯇ ꯂꯤꯕꯤꯌꯨꯀꯣ꯫" ꯃꯕꯣꯛ ꯔꯥꯅꯤꯅ ꯅꯨꯡꯁꯤꯅ ꯈꯨꯝꯃꯤ, "ꯏꯁꯨꯗꯤ ꯋꯥꯈꯜ ꯇꯥꯕꯅꯤ꯫ ꯈ꯭ꯋꯥꯏꯗꯒꯤ ꯐꯖꯕ ꯑꯃ ꯈꯜꯂꯒ ꯂꯤꯊꯣꯛꯂꯒ ꯂꯣꯏꯔꯦꯗꯅ꯫" ꯉꯁꯥꯏ ꯃꯈꯩ ꯃꯨꯟꯅ ꯌꯦꯡꯁꯤꯜꯂꯨꯗꯕꯅ ꯚꯥꯞ ꯑꯣꯏꯔꯨꯗꯕꯅꯤ꯫ ꯃꯅꯤꯒꯤ ꯃꯐꯤ ꯃꯔꯣꯜ ꯄꯨꯝꯅꯃꯛ ꯂꯩꯈꯣꯝꯅ ꯄꯨꯡꯇꯩ ꯇꯩꯕꯗꯨ ꯎꯕꯗ ꯇꯝꯐꯥ ꯄꯥꯈꯠꯅ ꯍꯥꯏꯔꯛꯈꯤ, "ꯆꯥꯊꯣꯏ, ꯅꯍꯥꯛꯄꯨ ꯃꯔꯨꯞꯁꯤꯡꯒ ꯈꯠꯅꯔꯛꯄ꯭ꯔꯣ? ꯂꯩꯈꯣꯝ ꯉꯥꯛꯇ ꯇꯩꯔꯤꯕꯁꯤꯅ ꯀꯔꯤ ꯇꯧꯔꯕꯒꯦ? ꯇꯨꯁꯤꯜꯂꯨꯕ꯭ꯔꯣ ꯅꯍꯥꯛꯄꯣ?" ꯃꯃꯥꯅ ꯃꯍꯥꯛꯀꯤꯗꯃꯛ ꯋꯥꯖꯕ ꯃꯇꯧ ꯑꯗꯨꯗ ꯅꯣꯛꯐꯦꯠ ꯇꯧꯅ ꯈꯨꯝꯃꯦ, "ꯏꯃꯥ, ꯇꯨꯁꯤꯟꯗꯤꯌꯦ꯫ ꯑꯩ ꯃꯔꯨꯞꯁꯤꯡꯒ ꯑꯋꯥꯡꯒꯤ ꯂꯝꯄꯥꯛꯇꯣ ꯑꯗꯨꯗ ꯁꯥꯟꯅꯔꯨꯕꯒꯤꯅꯦ꯫ ꯅꯣꯡ ꯆꯨꯕꯒꯤ ꯂꯩꯈꯣꯝꯁꯨ ꯊꯣꯛꯄ꯫ ꯏꯃꯥ, ꯑꯩ ꯑꯃꯣꯠꯄꯁꯦ ꯀꯣꯛꯅꯅꯕ ꯁꯨꯔꯨꯒꯦ꯫" ꯃꯆꯥꯒꯤ ꯏꯊꯥ ꯊꯥꯖꯗꯅ ꯃꯍꯥꯛꯅ ꯐꯤ ꯁꯨꯔꯨꯒꯦ ꯍꯥꯏꯔꯛꯄ ꯑꯗꯨꯗ ꯇꯝꯐꯥ ꯃꯄꯤ ꯏꯔꯥ ꯆꯦꯜꯂꯝꯃꯤ꯫ ꯑꯗꯨꯕꯨ ꯃꯄꯤꯗꯨ ꯇꯥꯗꯅꯕ ꯍꯣꯠꯅꯔꯝꯃꯤ꯫ ꯃꯗꯨꯒꯤ ꯃꯍꯨꯠ ꯃꯣꯃꯣꯟ ꯅꯣꯛꯂꯒ ꯍꯥꯏꯔꯝꯃꯤ, "ꯑꯉꯥꯎꯕꯁꯤꯗꯤ, ꯂꯩꯈꯣꯝꯅ ꯄꯨꯡꯃꯣꯠ ꯃꯣꯠꯂꯕ ꯑꯁꯤꯕꯨ ꯅꯍꯥꯛꯅ ꯀꯔꯝꯍꯥꯏꯅ ꯁꯨꯒꯗꯧꯔꯤꯕꯅꯣ?" ꯃꯅꯤ ꯃꯄꯥꯕꯨꯡꯒꯤ ꯃꯈꯨꯠ ꯆꯤꯡꯂꯒ ꯃꯃꯥꯒ ꯅꯛꯅ ꯂꯦꯞꯍꯜꯂꯤ꯫ ꯑꯅꯤꯗꯨ ꯇꯤꯉꯛ ꯇꯤꯉꯛ ꯃꯅꯤꯗ ꯌꯦꯡꯂꯝꯃꯤ꯫ ꯑꯁꯨꯝꯅ ꯉꯛꯅ ꯂꯩꯔꯤꯉꯩ ꯃꯅꯤ ꯈꯨ ꯈꯨꯗ ꯀꯨꯟꯊꯔꯒ ꯌꯥꯝꯅ ꯅꯨꯡꯉꯥꯏꯇꯅ ꯍꯥꯏꯔꯝꯃꯤ, "ꯏꯃꯥ, ꯄꯥꯕ, ꯉꯁꯤꯗꯒꯤꯗꯤ ꯅꯆꯥ ꯑꯃꯨꯛ ꯍꯟꯅ ꯅꯈꯣꯏꯗ ꯃꯔꯝ ꯆꯥꯗꯅ ꯋꯥꯀꯠꯂꯔꯣꯏ꯫ ꯑꯩ ꯌꯥꯝꯅ ꯂꯥꯟꯈ꯭ꯔꯦ꯫ ꯑꯩꯒꯤꯗꯤ ꯅꯈꯣꯏ ꯑꯅꯤꯅ ꯋꯥꯠꯇꯅꯕ ꯃꯃꯜ ꯑꯇꯥꯡ ꯑꯇꯥꯡꯕ ꯄꯣꯠꯁꯛ ꯀꯌꯥ ꯑꯃ ꯂꯩꯕꯤꯗꯣ, ꯃꯗꯨꯗꯁꯨ ꯄꯦꯟꯗ꯭ꯔꯗꯨꯅ ꯑꯩꯅ ꯄꯥꯝꯗꯦ ꯍꯥꯏꯗꯨꯅ ꯋꯥꯀꯠꯈꯤ꯫ ꯑꯗꯨꯕꯨ ꯑꯩꯅ ꯌꯨꯝꯁꯤꯒꯤ ꯃꯄꯥꯜꯗ ꯊꯣꯛꯂꯨꯕ ꯃꯇꯝꯗꯗꯤ ꯄꯨꯝꯅꯃꯛ ꯇꯥꯏꯑꯣꯟꯅꯅ ꯎꯈ꯭ꯔꯦ꯫ ꯏꯁꯨꯡ ꯏꯃꯥꯟꯅꯕ ꯀꯌꯥ ꯑꯃꯗꯤ ꯑꯔꯩꯕ ꯈꯔꯅ ꯄꯦꯟꯊꯣꯛꯄ, ꯑꯗꯨꯒ ꯀꯅꯥ ꯑꯃꯅ ꯃꯃꯥꯒꯤ ꯃꯇꯨꯡ ꯏꯟꯅꯗꯨꯅ ꯍꯔꯥꯎꯅ ꯊꯕꯛ ꯌꯥꯎꯁꯤꯟꯕ꯫ ꯃꯌꯥꯝ ꯑꯁꯤꯅ ꯅꯆꯥ ꯑꯩꯍꯥꯛꯀꯤ ꯋꯥꯀꯠꯄ ꯄꯨꯝꯅꯃꯛꯇꯣ ꯅꯝꯊꯦꯛꯄꯤꯗꯨꯅ ꯋꯥꯈꯜ ꯇꯥꯔꯦ꯫ ꯃꯇꯝ ꯈꯔ ꯑꯩꯍꯥꯛꯅ ꯅꯤꯡꯉꯥꯏ ꯀꯟꯈꯤꯕ ꯑꯗꯨꯒꯤꯗꯃꯛ ꯏꯃꯥ, ꯄꯥꯕ, ꯑꯩꯕꯨ ꯉꯥꯛꯄꯤꯌꯨ꯫" ꯃꯆꯥꯒꯤ ꯎꯠꯂꯛꯂꯤꯕ ꯃꯇꯧ ꯑꯗꯨ ꯎꯕꯗ ꯃꯃꯥ ꯃꯄꯥꯗꯤ ꯀꯞꯂꯣꯏꯒꯦ ꯉꯝꯗ꯭ꯔꯦ꯫ ꯃꯅꯤꯕꯨ ꯆꯦꯖꯦꯠ ꯀꯣꯟꯁꯤꯟꯗꯨꯅ ꯀꯞꯆꯩ꯫ ꯃꯇꯝ ꯑꯁꯤꯗ ꯔꯥꯅꯤꯅ ꯍꯥꯏꯔꯛꯈꯤ, "ꯌꯥꯆꯪꯂꯛꯄ ꯃꯇꯝ ꯑꯁꯤꯗ ꯀꯞꯄ ꯍꯧꯅꯗꯦꯀꯣ꯫ ꯐꯔꯦ, ꯐꯔꯦ, ꯇꯣꯛꯂꯣ, ꯇꯣꯛꯂꯣ, ꯏꯃꯨꯡꯗ ꯆꯪꯉꯣ꯫" ꯇꯝꯐꯥ ꯃꯄꯤ ꯇꯩꯊꯣꯛꯂꯒ ꯏꯃꯨꯡꯗ ꯂꯥꯏ ꯊꯥꯎꯃꯩ ꯀꯠꯅꯅꯕ ꯆꯪꯈ꯭ꯔꯦ꯫ ꯃꯅꯤ ꯍꯔꯥꯎꯅ ꯍꯥꯏꯔꯛꯈꯤ, "ꯄꯥꯕ, ꯍꯌꯦꯡꯗꯤ ꯑꯆꯥꯄꯣꯠ ꯈꯔ ꯂꯩꯕꯤꯌꯨ꯫ ꯁꯥꯟꯅꯕ ꯆꯠꯄꯗ ꯃꯔꯨꯞꯁꯤꯡꯒ ꯄꯨꯟꯅ ꯆꯥꯃꯤꯟꯅꯔꯨꯒꯦ꯫" ꯃꯄꯥꯅ ꯈꯨꯝꯃꯤ, "ꯏꯆꯥꯒꯤꯕꯨ ꯂꯩꯗꯕ ꯌꯥꯕ꯭ꯔꯣ? ꯃꯌꯥꯝ ꯂꯩꯕꯤꯅꯤ꯫ ꯂꯥꯛꯑꯣ, ꯂꯥꯛꯑꯣ, ꯆꯪꯂꯁꯤ꯫ ꯄꯥꯕ ꯍꯥꯟꯅ ꯆꯪꯂꯝꯃꯣ꯫ ꯑꯩ ꯕꯣꯕꯣꯛꯀꯤ ꯃꯅꯥꯛꯇ ꯉꯥꯏꯍꯥꯛ ꯐꯝꯃꯤꯟꯅꯒꯦ꯫ ꯅꯨꯃꯤꯗꯥꯡꯗ ꯊꯣꯛꯄ ꯊꯥꯕꯜꯁꯦ ꯌꯥꯝꯅ ꯐꯖꯩ ꯍꯥꯏꯕꯅꯦ꯫ ꯑꯗꯨ ꯉꯥꯏꯍꯥꯛ ꯌꯦꯡꯃꯤꯟꯅꯒꯦꯕ꯫" ꯑꯁꯨꯝꯅ ꯃꯄꯥꯁꯨ ꯏꯃꯨꯡꯗ ꯆꯪꯈ꯭ꯔꯦ꯫ ꯃꯥꯡꯒꯣꯜꯗ ꯐꯤ ꯑꯃ ꯊꯥꯗꯨꯅ ꯃꯁꯨ ꯃꯕꯦꯟ ꯑꯅꯤꯗꯨ ꯐꯝꯃꯤꯟꯅꯔꯝꯃꯤ, ꯑꯗꯨꯒ ꯊꯣꯔꯛꯂꯤꯕ ꯊꯥꯕꯜꯕꯨ ꯌꯦꯡꯂꯝꯃꯤ꯫ ꯃꯇꯧ ꯑꯁꯨꯝꯅ ꯍꯥꯏꯔꯤꯕ ꯅꯨꯃꯤꯠ ꯑꯁꯤꯗꯒꯤꯗꯤ ꯃꯅꯤ ꯃꯃꯥ ꯃꯄꯥꯒꯤ ꯍꯥꯏꯕ ꯏꯟꯕ ꯑꯉꯥꯡ ꯑꯃ ꯑꯣꯏꯈꯤꯔꯝꯃꯤ꯫ ꯋꯥꯔꯤꯁꯤ ꯅꯨꯡꯉꯥꯏꯕꯤꯔꯒꯗꯤ ꯂꯥꯏꯛ ꯇꯧꯕꯤꯔꯝꯃꯨ, ꯀꯃꯦꯟꯠ ꯇꯧꯕꯤꯔꯝꯃꯨ, ꯑꯃꯗꯤ ꯆꯦꯅꯦꯜ ꯑꯁꯤꯗ ꯅꯧꯅ ꯆꯪꯕꯤꯔꯛꯄ ꯑꯣꯏꯔꯒꯗꯤ ꯁꯕꯁꯀ꯭ꯔꯥꯏꯕ ꯇꯧꯕꯤꯔꯝꯃꯨ꯫